ꯉꯁꯤꯁꯨ ꯄꯨꯗꯨꯅ ꯂꯥꯛꯆꯔꯤ ꯏꯟꯁꯄꯦꯛꯇꯔ ꯇꯌꯥꯏ 202ꯁꯨꯕ ꯇꯥꯡꯀꯛ꯫ ꯁꯟꯗꯣꯛꯆꯔꯤꯕ ꯊꯧꯔꯝ ꯑꯁꯤ ꯋꯥꯈꯜꯅ ꯁꯥꯒꯠꯆꯕ ꯋꯥꯔꯤꯅꯤ꯫ ꯍꯧꯖꯤꯛ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕ ꯑꯃꯠꯇꯒ ꯃꯔꯤ ꯂꯩꯅꯖꯗꯦ꯫ ꯃꯁꯤꯗ ꯂꯥꯛꯄ ꯋꯥꯀꯠ ꯑꯩꯈꯣꯏꯅ ꯂꯧꯖꯕ ꯉꯝꯖꯔꯣꯏ꯫ ꯃꯃꯥꯡꯒꯤ ꯀꯦꯁ 201ꯁꯨꯕ ꯇꯥꯡꯀꯛꯇ ꯑꯗꯣꯝꯅ ꯇꯥꯕꯤꯈꯤ꯫ ꯃꯦꯙꯥ ꯍꯥꯏꯔꯤꯕ ꯅꯨꯄꯤ ꯃꯆꯥ ꯑꯁꯤꯗ ꯑꯥꯔ.ꯀꯦ. ꯄ꯭ꯔꯤꯇꯝ ꯀꯧꯕ IPS officer ꯑꯃꯈꯛꯅ ꯃꯦꯁꯦꯟꯖꯔꯗ ꯃꯦꯁꯦꯖ ꯊꯥꯔꯛꯈꯤ ꯑꯃꯗꯤ ꯃꯈꯣꯏ ꯑꯅꯤ ꯃꯔꯤ ꯂꯩꯅꯈꯤ꯫ ꯃꯁꯤꯒꯤ ꯃꯇꯨꯡꯗꯒꯤ ꯃꯈꯣꯏ ꯅꯨꯡꯁꯤ ꯆꯥꯟꯅꯅ ꯃꯇꯝ ꯈꯔ ꯂꯩꯔꯝꯂꯕ ꯃꯇꯨꯡꯗ, ꯈꯪꯍꯧꯗꯅ ꯃꯦꯙꯥꯒꯤ ꯐꯣꯟ ꯑꯗꯨ ꯑꯥꯔ.ꯀꯦ. ꯄ꯭ꯔꯤꯇꯝ IPS ꯑꯁꯤꯅ ꯂꯧꯈꯠꯈꯤꯗꯦ, ꯔꯦꯁꯄꯣꯟꯁ ꯑꯃꯠꯇ ꯄꯤꯈꯤꯗꯦ꯫ ꯃꯁꯤꯒꯤ ꯃꯇꯨꯡꯗ ꯃꯃꯥꯟꯅꯕꯤ ꯃꯣꯅꯤꯀꯥꯗ ꯃꯦꯙꯥꯅ ꯋꯥꯔꯤꯁꯤꯡ ꯑꯁꯤ ꯇꯝꯈꯤ ꯑꯃꯗꯤ ꯃꯦꯙꯥꯅ ꯏꯟꯁꯄꯦꯛꯇꯔ ꯇꯌꯥꯏꯒꯤ ꯃꯐꯝꯗ ꯂꯥꯛꯇꯨꯅ ꯊꯣꯛꯂꯤꯕ ꯊꯧꯗꯣꯛ ꯑꯁꯤꯒꯤ ꯃꯇꯥꯡꯗ ꯀꯝꯄ꯭ꯂꯦꯟ ꯇꯧꯈꯤ꯫ ꯑꯁꯨꯝꯅ ꯊꯧꯗꯣꯛꯁꯤꯡ ꯑꯁꯤꯒꯤ ꯋꯥꯔꯤ ꯇꯝꯂꯕ ꯃꯇꯨꯡ, ꯍꯧꯖꯤꯛ ꯅꯈꯣꯏꯗ ꯉꯥꯡꯉꯨꯔꯒ ꯀꯔꯤ ꯇꯧꯅꯤ? ꯑꯗꯣ ꯑꯩ ꯋꯥ ꯍꯥꯏꯒꯦ, ꯀꯔꯤꯝꯇ ꯅꯤꯡꯍꯟꯅꯒꯅꯨ꯫ ꯁꯣꯏꯗꯅ ꯃꯍꯥꯛꯄꯨ ꯐꯥꯅꯕ ꯍꯣꯠꯅꯒꯅꯤ꯫ ꯃꯤ ꯑꯃꯒꯤ ꯃꯆꯠ ꯅꯣꯡꯃꯗ ꯈꯪꯕ ꯍꯧꯅꯗꯦꯅꯦ꯫ ꯑꯗꯨꯒ ꯐꯦꯁꯕꯨꯛꯇ ꯅꯣꯡꯃꯈꯛ ꯊꯦꯡꯅꯔꯒ ꯅꯪꯒꯤ ꯄ꯭ꯔꯣꯐꯥꯏꯜ ꯐꯣꯇꯣ ꯌꯦꯡꯉꯀꯥꯟꯗ ꯅꯪꯉꯣꯟꯗ ꯂꯥꯏꯛ ꯅꯝꯃꯤꯕ, ꯅꯪꯉꯣꯟꯗ ꯀꯃꯦꯟ ꯄꯤꯔꯛꯂꯤꯕ, ꯅꯪꯉꯣꯟꯗ ꯔꯤꯀ꯭ꯋꯦꯁ ꯇꯧꯔꯛꯂꯤꯕ ꯈꯨꯗꯤꯡꯃꯛꯁꯤꯡꯗꯣ ꯃꯥꯒꯤ ꯃꯥꯒꯤ ꯋꯥꯈꯜꯂꯣꯟ ꯑꯃꯃꯝ ꯁꯣꯏꯗꯅ ꯂꯩꯔꯝꯒꯅꯤ꯫ ꯏꯆꯝ ꯆꯝꯅ ꯃꯔꯨꯞ ꯑꯣꯏꯖꯅꯤꯡꯕ, ꯏꯆꯝ ꯆꯝꯅ ꯈꯪꯅꯖꯅꯤꯡꯕ, ꯇꯤꯟꯅꯖꯅꯤꯡꯕ, ꯇꯁꯦꯡꯅ ꯅꯪꯕꯨ ꯇꯨꯀꯠꯆꯕꯗꯒꯤ ꯐ꯭ꯔꯦꯟ ꯔꯤꯀ꯭ꯋꯦꯁ ꯇꯧꯔꯛꯄꯗꯤ ꯑꯣꯏꯔꯣꯏ꯫ ꯁꯔ, ꯑꯝꯇ ꯆꯪꯖꯔꯒꯦ ꯁꯔ꯫ ꯁꯟꯇꯣꯁꯁꯨ ꯂꯥꯛꯑꯦ ꯁꯔ꯫ ꯁꯟꯇꯣꯁ, ꯆꯪꯉꯣ꯫ ꯐꯅꯤ ꯁꯔ꯫ ꯃꯦꯙꯥ, ꯀꯔꯤꯝꯇ ꯈꯜꯂꯨꯅꯨꯁꯦ꯫ ꯅꯪꯒꯤ ꯀꯦꯁꯁꯦ ꯏꯔꯥꯏ ꯂꯥꯏꯅ ꯑꯗꯨꯝ ꯑꯩꯈꯣꯏ ꯍꯦꯟꯗꯜ ꯇꯧꯒꯦ꯫ ꯑꯗꯨꯒ ꯃꯇꯨꯡꯗꯗꯤ ꯃꯁꯤ ꯊꯣꯛꯇꯅꯅꯕꯒꯤꯗꯃꯛ ꯌꯥꯝꯅ ꯍꯩꯁꯤꯡꯅ ꯆꯠꯂꯨ꯫ ꯑꯩꯅ ꯇꯉꯥꯏꯐꯗꯅ ꯅꯪꯕꯨ ꯀꯧꯔꯛꯄ ꯃꯇꯝꯗ ꯃꯐꯝ ꯑꯁꯤꯗ ꯂꯥꯛꯄ ꯌꯥꯅꯤꯀꯣ? ꯁꯔ, ꯑꯩ ꯁꯣꯏꯗꯅ ꯂꯥꯛꯆꯒꯦ ꯁꯔ꯫ ꯐꯔꯦ꯫ ꯑꯩꯈꯣꯏ ꯑꯊꯨꯕ ꯃꯇꯝꯗ ꯊꯤꯒꯠꯂꯒꯦ꯫ ꯁꯣꯏꯗꯅꯃꯛꯀꯤ ꯃꯍꯥꯛ ꯑꯩꯈꯣꯏꯒꯤ ꯈꯨꯠꯇ ꯇꯥꯒꯅꯤ꯫ ꯁꯔ, ꯑꯗꯨꯗꯤ ꯑꯩꯈꯣꯏ ꯑꯃꯨꯛ ꯆꯠꯆꯔꯨꯈꯤꯒꯦ ꯁꯔ꯫ ꯆꯠꯂꯣ, ꯆꯠꯂꯣ꯫ ꯅꯈꯣꯏꯕꯨ ꯌꯥꯝꯅ ꯊꯥꯒꯠꯂꯤ꯫ ꯑꯁꯤꯒꯨꯝꯕ ꯊꯧꯗꯣꯛ ꯑꯃ ꯊꯣꯛꯄ ꯃꯇꯝꯗ ꯃꯐꯝ ꯃꯇꯝ ꯆꯥꯅ ꯄꯨꯂꯤꯁꯇ ꯀꯝꯄ꯭ꯂꯦꯟ ꯇꯧꯗꯨꯅ ꯑꯆꯨꯝꯕꯒꯤꯗꯃꯛ ꯂꯥꯛꯂꯤꯕꯁꯦ ꯅꯈꯣꯏꯕꯨ ꯊꯥꯒꯠꯂꯤ꯫ ꯀꯔꯤꯝꯇ ꯈꯜꯂꯨꯔꯅꯨ ꯃꯦꯙꯥ, ꯑꯩ ꯁꯣꯏꯗꯅ ꯅꯪꯒꯤ ꯅꯤꯡꯕꯁꯦ ꯊꯨꯡꯅꯕ ꯍꯣꯠꯅꯒꯅꯤ꯫ ꯐꯒꯅꯤ ꯁꯔ, ꯑꯗꯨꯗꯤ ꯑꯩꯈꯣꯏ ꯌꯧꯖꯔꯨꯈꯤꯒꯦ꯫ ꯐꯔꯦ, ꯐꯔꯦ, ꯆꯠꯂꯣ꯫ ꯁꯟꯇꯣꯁ, ꯁꯤꯒꯤ ꯅꯝꯕꯔꯁꯤ ꯂꯣꯀꯦꯁꯟ ꯌꯦꯡꯉꯨ꯫ ꯁꯤꯖꯤꯟꯅꯔꯤꯕ꯭ꯔꯥ, ꯁꯤꯖꯤꯟꯅꯗ꯭ꯔꯤꯕ꯭ꯔꯥ? ꯑꯗꯨꯒ ꯁꯤꯒꯤ ꯐꯦꯁꯕꯨꯛ ꯄꯦꯖꯁꯦ, ꯁꯤꯒꯤ IP address ꯌꯦꯡꯉꯣ, ꯀꯗꯥꯏꯗꯒꯤ ꯁꯦꯝꯕꯅꯣ, ꯀꯃꯥꯏꯅ ꯇꯧꯕꯅꯣ ꯍꯥꯏꯗꯣ ꯅꯪꯅ ꯍꯦꯟꯅ ꯈꯪꯉꯅꯤ꯫" "ꯐꯅꯤ ꯁꯥꯔ, ꯑꯩ ꯁꯣꯏꯗꯅ ꯇꯧꯖꯒꯦ ꯁꯥꯔ꯫" ꯑꯁ, ꯅꯨꯡꯉꯥꯏꯇꯦꯗ꯫ ꯃꯁꯥꯅ ꯃꯔꯣꯜ ꯑꯃ ꯐꯖꯩꯕ꯫ ꯀꯔꯤꯅꯣ, ꯑꯩꯗꯤ ꯉꯁꯥꯏꯅ ꯐꯥꯠ ꯎꯕꯗ ꯃꯅꯤꯄꯨꯔꯤ ꯐꯤꯂꯝꯒꯤ ꯍꯦꯔꯣꯏꯟꯒꯤꯗꯨ ꯃꯥꯜꯂꯨꯔꯕꯅꯤꯅꯦ ꯑꯩꯅ꯫ ꯃꯅꯨꯡꯗ ꯆꯪꯕꯁꯤꯗꯗꯤ ꯀꯔꯤꯅꯣ ꯃꯈꯣꯏꯒꯤꯁꯤꯗꯤ? ꯁꯤꯗꯤ ꯄꯨꯔꯥ ꯀꯨꯟꯇꯤꯒꯤ ꯋꯥꯔꯤ ꯑꯣꯏꯔꯝꯃꯦꯅꯦ ꯁꯤꯗꯤ꯫ ꯑꯁ, ꯒ꯭ꯌꯥꯟ ꯇꯥꯎ, ꯒ꯭ꯌꯥꯟ ꯇꯥꯎ ꯍꯥꯏꯕꯗꯤ ꯌꯥꯗꯦ꯫ ꯑꯩꯈꯣꯏꯒꯤ ꯏꯆꯟ ꯏꯆꯦꯁꯤꯡꯁꯤꯅ ꯀꯔꯤꯅꯣ ꯈꯪꯗꯦ꯫ ꯑꯗꯨꯝ ꯅꯍꯥꯟꯋꯥꯏꯗꯒꯤ ꯃꯍꯥꯚꯥꯔꯠꯇ ꯀꯨꯟꯇꯤꯒꯤ ꯋꯥꯔꯤ ꯌꯥꯎꯔꯕꯗꯨ ꯑꯗꯨꯝ ꯀꯨꯟꯇꯤꯒꯤ ꯋꯥꯔꯤ ꯇꯥꯔ ꯇꯥꯔ ꯃꯣꯏꯅ ꯀꯨꯟꯇꯤꯒꯤ ꯃꯇꯧ ꯇꯝꯕꯁꯤꯕꯨ ꯀꯔꯤꯅꯣ ꯈꯪꯗꯦꯗ꯫ ꯑꯁꯤꯕꯨ ꯀꯔꯤꯅꯣꯕ? ꯃꯣꯏꯅ ꯑꯁꯨꯛ ꯌꯥꯝꯅ ꯄꯪꯕꯁꯤꯕꯣ? ꯃꯈꯣꯏꯅ IPS ꯌꯥꯝꯅ ꯄꯥꯝꯃꯤꯁꯤ ꯀꯩꯅꯣꯕ? ꯁꯤ ꯒ꯭ꯌꯥꯟ ꯃꯦꯟ ꯇꯥꯗꯦ꯫ IPS, IPS, IPS ꯅꯠꯇꯕ ꯑꯩꯈꯣꯏꯁꯨ ꯀꯔꯤꯅꯣꯅꯦ? ꯑꯩꯈꯣꯏꯁꯨ ꯃꯤꯅꯤꯅꯦ꯫ ꯀꯔꯤꯅꯣ ꯈꯪꯗꯦ꯫ ꯑꯩꯒꯤ ꯃꯤꯡꯁꯤꯁꯨ ꯒꯥꯡꯃꯩ IPS ꯍꯥꯏꯁꯤꯔꯥ ꯈꯪꯗꯦꯗ꯫ ꯑꯁ, ꯇꯜꯂꯦꯗ꯫ ꯑꯃꯨꯛ ꯐꯥꯔꯒ ꯐꯨꯕꯗꯨꯗꯤ ꯑꯗꯨꯒꯤ ꯈꯨꯐꯨꯗꯣ꯫ ꯀꯔꯤꯅꯣ ꯒꯥꯡꯃꯩ ꯅꯪꯅ ꯇꯧꯔꯤꯗꯨꯕꯣ? ꯀꯩꯁꯨ ꯇꯧꯗꯦꯗ, ꯁꯥꯔ꯫ ꯑꯩꯈꯣꯏꯒꯤ ꯍꯧꯖꯤꯛꯀꯥꯟꯒꯤ ꯆꯅꯨꯔꯥꯁꯤꯡꯁꯦ ꯀꯨꯟꯇꯤꯒꯤ ꯋꯥꯔꯤꯗꯣ ꯃꯈꯣꯏꯒꯤ ꯅꯍꯥꯟꯅ ꯇꯥꯔꯕꯅꯦꯕ꯫ ꯑꯗꯣ ꯀꯨꯟꯇꯤꯒꯤ ꯃꯑꯣꯡꯁꯦ ꯃꯣꯏꯅ ꯑꯗꯨꯝ ꯇꯧꯕꯁꯤꯕꯨ ꯀꯔꯤꯅꯣ? ꯃꯁꯥꯅ ꯃꯁꯥꯅ ꯑꯗꯨꯝ ꯑꯍꯜ ꯂꯃꯟꯁꯤꯡꯅ ꯍꯥꯏꯕ ꯋꯥꯍꯩꯁꯤꯡꯗꯨ ꯈꯔ ꯈꯔ ꯇꯥꯔꯒ ꯏꯜꯂꯗꯤ ꯐꯗꯧꯕ꯫ ꯃꯈꯣꯏꯅ ꯄꯥꯝꯈꯤꯕꯁꯤꯅ ꯄꯥꯝꯈꯤꯕꯁꯤꯅ ꯃꯈꯣꯏ ꯈꯪꯗ꯭ꯔꯤꯌꯦ꯫ ꯃꯈꯣꯏꯅ ꯀꯦꯔꯤꯁꯤꯡꯁꯤꯁꯨ ꯅꯨꯄꯥꯁꯤꯡꯅ ꯌꯦꯡꯅꯕꯅꯦ ꯍꯥꯏꯕꯁꯨ ꯈꯪꯗ꯭ꯔꯤꯌꯦ꯫ ꯃꯈꯣꯏꯅ ꯐꯖ ꯐꯖꯅ ꯀꯦꯔꯗꯤ ꯅꯨꯄꯥꯁꯤꯡꯗꯨ ꯄꯨꯡꯉꯥꯎ ꯉꯥꯎ ꯇꯥꯕ, ꯄꯨꯡꯉꯥꯎ ꯉꯥꯎ ꯇꯥꯔꯗꯤ ꯑꯗꯨꯝ ꯑꯦꯇꯦꯛ ꯇꯧꯔꯛꯄ ꯇꯥꯕ, ꯑꯦꯇꯦꯛ ꯇꯧꯔꯗꯤ ꯑꯗꯨꯝ ꯂꯥꯡꯗ ꯊꯨ ꯇꯥꯕ꯫ ꯀꯔꯤꯅꯣ ꯈꯪꯗꯦ꯫ ꯀꯔꯤꯅꯣ? ꯀꯔꯤꯁꯨꯅꯦ, ꯃꯁꯛ ꯊꯤꯕ ꯅꯨꯄꯤꯗꯗꯤ ꯑꯁꯤꯒꯨꯝꯕ ꯊꯧꯗꯣꯛꯁꯦ ꯁꯨꯡꯊꯣꯛ ꯊꯣꯛꯇꯕꯅꯤ꯫ ꯃꯁꯛ ꯐꯖ ꯐꯖꯕꯗ ꯑꯗꯨꯝ ꯊꯣꯛꯄꯅꯦꯕ ꯁꯤꯒꯨꯝꯕꯁꯦ꯫ ꯑꯁ, ꯇꯧꯔꯤꯁꯤ ꯌꯦꯡꯉꯨꯅꯦ, ꯃꯥꯅ ꯁꯤꯗ ꯊꯣꯡꯖꯤꯟꯁꯤꯗ ꯂꯦꯞꯄ ꯇꯧꯔꯤꯁꯤ ꯌꯦꯡꯉꯨ꯫ ꯁꯣꯔꯤ ꯁꯥꯔ, ꯃꯈꯣꯏꯒꯤ ꯃꯑꯣꯡ ꯃꯇꯧꯗꯣ ꯅꯨꯡꯉꯥꯏꯇꯕꯒꯤꯅꯤꯗ ꯁꯥꯔ꯫ ꯑꯁꯨꯝꯅ ꯃꯊꯪꯒꯤ ꯅꯨꯃꯤꯠꯇ꯫ ꯒꯥꯡꯃꯩ꯫ ꯁꯥꯔ꯫ ꯁꯟꯇꯣꯁꯇꯨ ꯑꯩꯅ ꯁꯤꯟꯅꯈꯤꯕ ꯊꯕꯛꯁꯤꯡꯗꯨ ꯂꯣꯏꯔꯕ꯭ꯔꯥ ꯍꯪꯉꯨ꯫ ꯑꯗꯨꯒ ꯃꯐꯝ ꯑꯁꯤꯗ ꯈꯔ ꯊꯨꯅ ꯀꯧꯔꯣ꯫ ꯐꯒꯅꯤ ꯁꯥꯔ꯫ ꯃꯥ ꯉꯁꯥꯏ ꯁꯥꯔ ꯂꯥꯛꯂꯕ꯭ꯔꯥ ꯍꯥꯏꯗꯤ ꯍꯪꯉꯝꯕꯅꯤ ꯁꯥꯔ꯫ ꯂꯣꯏꯔꯝꯒꯗꯕ ꯃꯥꯜꯂꯦ ꯁꯥꯔ꯫ ꯂꯥꯛꯑꯦ ꯁꯥꯔ, ꯃꯥꯁꯨ ꯂꯥꯛꯑꯦ꯫ ꯁꯟꯇꯣꯁ꯫ ꯁꯥꯔ꯫ ꯀꯝꯗꯧꯔꯦ? ꯁꯥꯔ, ꯑꯌꯥꯝꯕ ꯂꯣꯏꯅ ꯊꯤꯖꯤꯟꯖꯔꯦ ꯁꯥꯔ꯫ ꯑꯗꯨꯕꯨ ꯁꯥꯔ, ꯆꯃꯝꯅꯕ ꯈꯔꯗꯤ ꯂꯩꯔꯤ꯫ ꯆꯪꯉꯣ ꯃꯅꯨꯡꯗ, ꯈꯟꯅꯁꯤ꯫ ꯀꯔꯤ ꯀꯔꯤ ꯊꯤꯔꯕ? ꯀꯝꯗꯧꯔꯕ? ꯁꯥꯔ, ꯃꯍꯥꯛꯁꯤ IPS ꯑꯁꯦꯡꯕꯗꯤ ꯑꯣꯏꯔ ꯃꯥꯜꯂꯦ ꯁꯥꯔ꯫ ꯋꯥꯠ? ꯇꯧꯁꯤꯟꯅꯕ ꯅꯠꯇꯕ? ꯁꯥꯔ, ꯃꯍꯥꯛꯀꯤ ꯄ꯭ꯔꯣꯐꯥꯏꯜꯗ ꯌꯥꯎꯔꯤꯕꯁꯤꯡ ꯑꯁꯤ ꯁꯥꯔ, ꯁꯦꯝꯖꯤꯟ ꯁꯥꯁꯤꯟꯕ ꯐꯣꯇꯣ ꯑꯃꯗꯤ ꯅꯠꯇ꯭ꯔꯦ ꯁꯥꯔ꯫ ꯍꯥꯏꯕꯗꯤ? ꯁꯥꯔ, ꯇꯣꯉꯥꯟ ꯇꯣꯉꯥꯟꯕ ꯄꯨꯂꯤꯁ ꯑꯣꯐꯤꯁꯥꯔ ꯀꯌꯥ ꯌꯥꯎꯅ ꯐꯣꯇꯣ ꯀꯥꯞꯃꯤꯟꯅꯕ ꯌꯥꯎꯔꯤ꯫ ꯋꯥꯠ? ꯑꯩꯈꯣꯏ ꯂꯝꯗꯝ ꯑꯁꯤꯒꯤ? ꯃꯥꯅꯤ ꯁꯥꯔ, ꯃꯥꯒꯤ ꯇ꯭ꯔꯦꯅꯤꯡ ꯇꯧꯕꯒꯤ ꯐꯣꯇꯣ ꯈꯔꯁꯨ ꯌꯥꯎꯔꯤ꯫ ꯑꯗꯨꯒ ꯁꯥꯔ, ꯈ꯭ꯋꯥꯏꯗꯒꯤ ꯉꯛꯂꯤꯕꯗꯤ ꯇꯣꯉꯥꯟ ꯇꯣꯉꯥꯟꯕ ꯃꯐꯝꯗ ꯂꯩꯔꯤꯕ ꯄꯨꯂꯤꯁ ꯁ꯭ꯇꯦꯁꯟ, ꯑꯗꯨꯒ IIT, ꯂꯣꯏꯅꯅ UPSCꯒꯤ ꯑꯦꯛꯖꯥꯝ, ꯃꯗꯨ ꯊꯥꯒꯗꯕ ꯁꯥꯇ꯭ꯔꯁꯤꯡꯗ ꯃꯣꯇꯤꯚꯦꯁꯅꯦꯜ ꯁ꯭ꯄꯤꯆ ꯄꯤꯕꯅꯆꯤꯡꯕ ꯑꯗꯨꯒꯨꯝꯕ ꯊꯧꯔꯝ ꯀꯌꯥꯗꯁꯨ ꯃꯍꯥꯛ ꯌꯥꯎꯔꯤ꯫ ꯃꯁꯤ ꯈꯛꯇ ꯅꯠꯇꯦ, ꯀꯣꯂꯦꯖꯀꯤ, ꯌꯨꯅꯤꯚꯔꯁꯤꯇꯤꯒꯤ, ꯁ꯭ꯀꯨꯜ ꯀꯌꯥꯒꯤ ꯐꯪꯁꯟ ꯀꯌꯥꯗꯁꯨ ꯃꯍꯥꯛ ꯑꯦꯇꯦꯟ ꯇꯧꯔꯤ꯫ ꯑꯗꯨꯒ ꯃꯁꯛ ꯃꯃꯤꯡ ꯅꯥꯏꯔꯕ ꯃꯟꯇ꯭ꯔꯤ, MLA, ꯃꯁꯤ ꯈꯛꯇ ꯅꯠꯇꯅ ꯑꯆꯧ ꯑꯆꯧꯕ ꯐꯪꯁꯟꯗꯁꯨ ꯃꯍꯥꯛ ꯌꯥꯎꯔꯤ꯫ ꯃꯃꯤꯡ ꯂꯩꯔꯕ ꯃꯤꯑꯣꯏꯁꯤꯡ ꯑꯁꯤꯒ, ꯑꯗꯨꯒ ꯄꯣꯂꯤꯇꯤꯀꯦꯜ ꯄꯥꯔꯇꯤꯒꯤ ꯃꯅꯥꯛꯇꯁꯨ ꯃꯍꯥꯛ ꯐꯝꯕ ꯎꯏ, ꯁꯥꯔ꯫ ꯀꯔꯤꯅꯣꯅꯦ, ꯁꯟꯇꯣꯁ? ꯑꯗꯨꯗꯤ ꯃꯍꯥꯛꯁꯦ ꯑꯁꯦꯡꯕ IPS ꯑꯣꯏꯔꯦ? ꯃꯥꯅꯤ, ꯁꯥꯔ꯫ ꯑꯣ, ꯊꯕꯛꯄꯨꯗꯤ ꯑꯁꯦꯡꯕ ꯇꯧꯔꯒꯁꯨ ꯃꯍꯥꯛꯅ ꯃꯦꯙꯥꯗ ꯃꯤꯅꯝꯂꯒ ꯅꯨꯡꯁꯤ ꯂꯥꯡꯗ ꯊꯨꯍꯜꯂꯒ ꯃꯍꯥꯛꯅ ꯇꯨꯃꯤꯟꯅ ꯂꯩꯕ ꯑꯣꯏꯕ ꯇꯥꯔꯦꯅꯦ꯫ ꯁꯥꯔ, ꯃꯗꯨꯃꯛꯅꯤ ꯌꯥꯝ ꯃꯥꯜꯂꯤꯁꯦ꯫ ꯈ꯭ꯋꯥꯏꯗꯒꯤ ꯉꯛꯄꯗꯤ, ꯁꯥꯔ, ꯁꯤꯗꯩꯗ, ꯁꯥꯔ, IB 5, ꯁꯤꯗ ꯌꯦꯡꯕꯤꯌꯨ, ꯁꯥꯔ꯫ ꯁꯤ ꯂꯩꯖꯔꯦ꯫ ꯑꯣ, ꯁꯥꯔ, ꯃꯥꯅꯤꯅꯦ꯫ IB ꯃꯉꯥꯡꯒ, ꯁꯥꯔ, ꯐꯣꯇꯣ ꯀꯥꯞꯃꯤꯟꯅꯕꯁꯨ ꯌꯥꯎꯔꯤ, ꯁꯥꯔ꯫ IB ꯃꯉꯥꯡ꯫ ꯑꯗꯨ ꯑꯣꯏꯔꯒꯗꯤ ꯃꯍꯥꯛꯁꯤ ꯏꯟꯁꯄꯦꯛꯇꯔ IB ꯃꯉꯥꯡꯅꯁꯨ ꯃꯁꯛ ꯈꯪꯉꯤ ꯁꯤꯅꯤ꯫ ꯃꯥꯅꯤ, ꯁꯥꯔ꯫ ꯑꯗꯨꯗꯤ ꯃꯇꯧ ꯀꯔꯝꯅ ꯃꯍꯥꯛꯀ ꯐꯣꯇꯣꯁꯤ ꯀꯥꯞꯃꯤꯟꯅꯔꯤꯕꯅꯣ? ꯑꯗꯨꯒ ꯃꯍꯥꯛꯀ ꯀꯔꯤ ꯃꯔꯤ ꯂꯩꯅꯩ? ꯀꯔꯤ ꯈꯪꯅꯕꯅꯣ? ꯃꯗꯨꯃꯗꯤ ꯑꯩꯈꯣꯏ ꯊꯤꯒꯠꯄ ꯇꯥꯔꯦꯅꯦ꯫ ꯁꯥꯔ, ꯃꯁꯤ ꯈꯛꯇ ꯅꯠꯇꯅ ꯃꯍꯥꯛꯀꯤ ꯄ꯭ꯔꯣꯐꯥꯏꯜꯁꯤꯗ, ꯁꯥꯔ, ꯃꯁꯛ ꯅꯥꯏꯔꯕ ꯄꯨꯂꯤꯁ ꯑꯣꯐꯤꯁꯔꯁꯤꯡꯅ ꯃꯥꯒꯤ ꯃꯊꯛꯇ, ꯁꯥꯔ, ꯂꯦꯡꯌꯥꯟ ꯐꯤ ꯌꯥꯟꯕ ꯑꯗꯨꯒ ꯃꯅꯥ ꯄꯤꯕꯅꯆꯤꯡꯕꯁꯨ ꯀꯌꯥꯁꯨ ꯌꯥꯎꯔꯤ꯫ ꯍꯣꯏꯅꯦ, ꯁꯟꯇꯣꯁ꯫ ꯃꯍꯥꯛꯀꯤ ꯃꯊꯧ ꯃꯁꯛ ꯈꯪꯕ ꯑꯗꯨꯒꯤ ꯃꯍꯥꯛꯄꯨ ꯑꯣꯅꯔ ꯇꯧꯕ ꯌꯥꯎꯔꯤꯕꯁꯤꯅꯗꯤ ꯑꯁꯦꯡꯕ IPS ꯑꯃꯗꯤ ꯑꯣꯏꯔꯝꯕ ꯇꯥꯔꯦꯗꯅ꯫ ꯁꯥꯔ, ꯃꯁꯤ ꯈꯛꯇ ꯅꯠꯇꯅ ꯃꯍꯥꯛꯁꯤ IIT ꯗꯦꯜꯂꯤꯗ B.Tech pass ꯇꯧꯕꯅꯤ ꯍꯥꯏꯗꯨꯅ ꯃꯥꯒꯤ ꯄ꯭ꯔꯣꯐꯥꯏꯜꯗ ꯏꯔꯤ, ꯁꯥꯔ꯫ ꯑꯣ, ꯑꯗꯨꯒ ꯁꯥꯔ, CID ꯗꯦꯜꯂꯤꯗ ꯃꯍꯥꯛ ꯊꯕꯛ ꯌꯥꯝꯅ ꯀꯨꯏꯅ ꯇꯧꯔꯝꯃꯤ ꯍꯥꯏꯕꯁꯨ ꯃꯗꯨꯃꯁꯨ ꯄꯜꯂꯤ꯫ ꯃꯁꯤ ꯈꯛꯇ ꯅꯠꯇꯅ ꯀ꯭ꯔꯥꯏꯝ ꯕ꯭ꯔꯥꯟꯆꯇꯁꯨ ꯃꯍꯥꯛꯁꯤ ꯊꯕꯛ ꯑꯆꯧꯕ ꯄꯣꯁ ꯑꯃ ꯄꯥꯏꯔꯛꯏ ꯍꯥꯏꯕ ꯋꯥꯐꯝ ꯑꯁꯤꯅꯤ꯫ ꯑꯗꯨꯒ ꯃꯍꯥꯛꯁꯤ ꯍꯧꯖꯤꯛ ꯍꯧꯖꯤꯛ CBC SP ꯏꯟꯇꯦꯂꯤꯖꯦꯟꯁꯀꯤ ꯄꯣꯁꯇ ꯊꯕꯛ ꯇꯧꯔꯤ ꯍꯥꯏꯕꯁꯤꯅꯤ, ꯁꯥꯔ꯫ ꯁꯟꯇꯣꯁ, ꯍꯣꯝ ꯗꯤꯄꯥꯔꯠꯃꯦꯟꯗ ꯊꯕꯛ ꯇꯧꯔꯤꯕꯁꯤꯗꯤ ꯀꯅꯥꯅ ꯀꯔꯤ ꯐꯝ ꯄꯥꯏꯔꯤꯕ, ꯀꯅꯥꯅ ꯀꯔꯤ ꯇꯧꯔꯤꯕ, ꯑꯩꯈꯣꯏꯅ ꯃꯗꯨ ꯂꯣꯏꯅ ꯈꯪꯕ ꯉꯝꯕꯗꯤ ꯅꯠꯇꯦ꯫ ꯑꯗꯨꯕꯨ ꯍꯥꯏꯔꯤꯕꯁꯤꯒꯤ ꯃꯇꯥꯡꯗ ꯃꯍꯥꯛꯀꯤ ꯄꯣꯁ ꯑꯁꯤ ꯑꯆꯨꯝꯕ꯭ꯔꯥ ꯆꯨꯝꯗꯕ꯭ꯔꯥ, ꯑꯩꯈꯣꯏꯅ ꯃꯔꯤ ꯂꯩꯅꯕꯗ ꯃꯍꯥꯛꯄꯨ ꯌꯦꯡꯁꯤꯟꯕ ꯑꯃ ꯆꯪꯏ꯫ ꯑꯗꯨꯕꯨ ꯑꯩꯈꯣꯏꯅ ꯐꯣꯡꯅ ꯍꯦꯛꯇꯃꯛ ꯃꯍꯥꯛꯄꯨ ꯌꯦꯡꯁꯤꯜꯂꯨꯔꯒ ꯊꯕꯛ ꯑꯁꯤꯗ ꯑꯆꯨꯝꯕ ꯑꯣꯏꯔꯝꯕ ꯇꯥꯔꯒꯗꯤ ꯑꯩꯈꯣꯏ ꯆꯣꯞꯀꯗꯧꯔꯤꯕꯅꯤ꯫ ꯑꯗꯨꯕꯨ ꯑꯩꯈꯣꯏꯅ ꯇꯧꯕ ꯌꯥꯕ ꯊꯕꯛꯇꯤ ꯑꯍꯥꯟꯕꯗ ꯍꯧꯖꯤꯛ IB ꯃꯉꯥꯡꯒ ꯐꯣꯇꯣ ꯀꯥꯞꯃꯤꯟꯅꯔꯝꯂꯤꯕ ꯑꯁꯤꯅꯗꯤ ꯃꯍꯥꯛꯀ ꯀꯔꯤ ꯊꯣꯛꯅꯩ ꯍꯥꯏꯕꯁꯤ ꯑꯍꯥꯟꯕꯗ ꯊꯤꯕ ꯌꯥꯏ꯫ ꯑꯗꯨꯒ ꯇꯣꯉꯥꯟ ꯇꯣꯉꯥꯟꯕ ꯀꯣꯂꯦꯖ, ꯌꯨꯅꯤꯚꯔꯁꯤꯇꯤ, ꯐꯪꯁꯟ ꯀꯌꯥꯗ ꯃꯍꯥꯛ ꯌꯥꯎꯔꯝꯂꯤꯕꯁꯤꯅꯗꯤ ꯐꯪꯁꯟꯁꯤꯡ ꯑꯗꯨꯒꯤ ꯄꯥꯡꯊꯣꯛꯂꯤꯕ ꯃꯐꯝ ꯑꯗꯣ ꯑꯩꯈꯣꯏꯅ ꯊꯤꯗꯣꯛꯂꯒ ꯇꯁꯦꯡꯅꯃꯛꯀꯤ ꯃꯍꯥꯛꯀꯤ ꯃꯔꯝꯁꯤꯡ ꯑꯁꯤ ꯑꯁꯤꯒꯨꯝꯕ ꯊꯧꯗꯣꯛꯁꯤꯡ ꯑꯁꯤꯗꯒꯤ ꯇꯞꯅ ꯇꯞꯅ ꯑꯩꯈꯣꯏꯅ ꯊꯤꯒꯠꯂꯒ ꯈꯪꯕ ꯉꯝꯕ꯭ꯔꯥ ꯍꯥꯏꯕꯗꯨ ꯌꯦꯡꯕ ꯇꯥꯕꯅꯤ꯫ ꯑꯗꯨꯒ ꯃꯍꯥꯛꯀꯤ ꯃꯌꯨꯝ ꯃꯀꯩ ꯄꯥꯟꯕꯒꯤ ꯑꯗꯨꯒꯤ ꯃꯇꯥꯡꯗꯤ ꯀꯔꯤ ꯄꯟꯒꯦ? ꯁꯔ, ꯃꯥꯒꯤꯁꯤ ꯃꯥꯒꯤ ꯄ꯭ꯔꯣꯐꯥꯏꯜꯗ ꯂꯤꯚ ꯏꯟ ꯔꯤꯂꯦꯁꯟꯗ ꯃꯦꯙꯥ ꯆꯅꯨ ꯍꯥꯏꯗꯨꯅ ꯏ꯫ ꯋꯥꯠ? ꯃꯦꯙꯥ ꯆꯅꯨ? ꯑꯗꯨꯅꯗꯤ ꯃꯍꯥꯛ ꯄꯥꯈꯪ? ꯁꯔ, ꯄꯥꯈꯪꯗꯤ ꯃꯥꯜꯂꯦ, ꯁꯔ꯫ ꯐꯦꯁꯕꯨꯛꯀꯤ ꯑꯦꯀꯥꯎꯟꯗ ꯂꯤꯚ ꯏꯟ ꯔꯤꯂꯦꯁꯟꯗ ꯃꯦꯙꯥ ꯆꯅꯨ ꯍꯥꯏꯅ ꯏꯔꯕꯗꯤ ꯃꯦꯙꯥꯒ ꯈꯪꯅꯩ ꯍꯥꯏꯕꯁꯤꯗꯤ ꯃꯍꯥꯛ ꯐꯣꯡꯅ ꯎꯠꯂꯤ꯫ ꯑꯗꯨꯒ ꯃꯍꯥꯛꯅ ꯃꯦꯙꯥꯕꯨ ꯃꯤꯔꯥꯏꯔꯤꯕꯅ ꯀꯔꯤꯒꯤ? ꯀꯔꯤꯒꯨꯝꯕ ꯈꯔꯗꯤ ꯂꯩꯔꯦ꯫ ꯑꯦꯅꯤꯋꯦ, ꯀꯝꯄ꯭ꯂꯦꯟ ꯑꯃ ꯂꯥꯛꯂꯤꯕꯅꯤꯅ ꯑꯁꯦꯡꯕꯗꯨ ꯊꯤꯖꯤꯟꯕ ꯇꯥꯕꯅꯤ꯫ ꯑꯗꯨꯕꯨ ꯁꯥꯔ, ꯋꯥꯐꯝꯁꯤꯡ ꯑꯁꯤꯅ ꯂꯣꯏꯅ ꯆꯨꯝꯃꯝꯕ ꯇꯥꯔꯒꯗꯤ ꯑꯣꯐꯤꯁꯥꯔ ꯑꯃꯒꯤ ꯃꯔꯝꯗ ꯑꯩꯈꯣꯏꯅ ꯊꯤꯒꯠꯂꯦ ꯍꯥꯏꯗꯨꯅ ꯑꯩꯈꯣꯏꯕꯨ ꯑꯃꯨꯛ ꯆꯨꯝꯃꯤ ꯁꯟꯇꯣꯁ꯫ ꯋꯥꯐꯝ ꯑꯁꯤ ꯌꯥꯝꯅ ꯂꯨꯏ꯫ ꯑꯁꯦꯡꯕꯃꯛ ꯇꯁꯦꯡꯅ ꯃꯍꯥꯛ IPS officer ꯑꯃ ꯑꯣꯏꯗꯨꯅ ꯂꯩꯔꯝꯂꯕ, ꯑꯗꯨꯒ ꯑꯩꯈꯣꯏꯅ ꯁꯥꯁꯤꯟꯅꯕꯅꯤ ꯍꯥꯏꯅ ꯈꯜꯂꯤꯕꯁꯦ, ꯃꯁꯤꯅ ꯂꯥꯜꯂꯝꯕ ꯇꯥꯔꯒꯗꯤ ꯑꯩꯈꯣꯏꯁꯨ ꯆꯣꯞꯀꯗꯧꯔꯤꯕꯅꯤ꯫ ꯇꯁꯦꯡꯅꯃꯛꯀꯤ ꯅꯨꯄꯤ ꯃꯆꯥ ꯑꯅꯤꯗꯨꯗꯁꯨ ꯃꯥꯒꯤ ꯃꯔꯝꯁꯤ ꯈꯔ ꯃꯨꯟꯅ ꯍꯪꯕ ꯇꯉꯥꯏꯐꯗꯕ ꯂꯩꯔꯤ꯫ ꯐꯒꯅꯤ, ꯁꯥꯔ꯫ ꯑꯗꯨꯒ ꯃꯍꯥꯛꯀꯤ ꯐꯣꯟ ꯅꯝꯕꯔꯁꯤꯡ ꯑꯗꯨꯗꯤ ꯑꯦꯛꯇꯤꯚ ꯑꯣꯏꯕ꯭ꯔꯥ? ꯁꯥꯔ, ꯐꯣꯟ ꯅꯝꯕꯔꯁꯤꯡ ꯑꯁꯤ ꯉꯥꯏꯍꯥꯛ ꯉꯥꯏꯍꯥꯛ ꯑꯗꯨꯃꯛ ꯑꯦꯛꯇꯤꯚ ꯑꯣꯏ, ꯑꯗꯨꯕꯨ ꯌꯥꯝꯅ ꯀꯨꯏꯅ ꯑꯦꯛꯇꯤꯚ ꯑꯣꯏꯗꯦ꯫ ꯃꯦꯙꯥꯅ ꯃꯉꯣꯟꯗ ꯐꯣꯟ ꯈꯔ ꯇꯧꯔꯝꯒꯅꯤ꯫ ꯐꯣꯟ ꯇꯧꯔꯛꯇꯅꯕꯒꯤꯗꯃꯛ ꯃꯍꯥꯛꯅ ꯊꯩꯗꯣꯛ ꯊꯩꯖꯤꯟ ꯇꯧꯕꯒꯤ ꯃꯔꯝ ꯑꯃꯁꯨ ꯁꯣꯏꯗꯅ ꯑꯣꯏꯔꯝꯕ ꯌꯥꯏ꯫ ꯑꯗꯨꯒ ꯃꯍꯥꯛꯀꯤ ꯂꯣꯀꯦꯁꯟꯗꯤ? ꯁꯥꯔ, ꯃꯍꯥꯛꯀꯤ ꯂꯣꯀꯦꯁꯟꯁꯦ ꯑꯌꯥꯝꯕꯅ ꯏꯝꯐꯥꯜꯒꯤ ꯃꯃꯤꯡ ꯂꯩꯔꯕ ꯍꯣꯇꯦꯜ ꯈꯔꯗ ꯍꯦꯛ ꯍꯦꯛ ꯍꯣꯡꯗꯣꯛ ꯍꯣꯡꯖꯤꯟ ꯇꯧꯔꯒ ꯑꯗꯨꯝ ꯂꯩ꯫ ꯀꯔꯤꯅꯣꯅꯦ ꯍꯥꯏꯁꯤꯕꯣ? ꯃꯥꯒꯤ ꯃꯌꯨꯝꯗ ꯂꯣꯀꯦꯁꯟ ꯑꯣꯏꯗꯕ? ꯁꯥꯔ, ꯀꯣꯟꯅ ꯂꯩꯔꯛꯈꯤꯗ꯭ꯔꯗꯤ ꯈꯪꯗꯦ꯫ ꯍꯧꯖꯤꯛꯀꯤꯗꯤ ꯑꯌꯥꯝꯕꯅ ꯏꯝꯐꯥꯜꯒꯤ ꯃꯃꯤꯡ ꯂꯩꯔꯕ ꯍꯣꯇꯦꯜ ꯈꯔꯒꯤ ꯑꯦꯔꯤꯌꯥꯗ ꯂꯣꯀꯦꯁꯟ ꯑꯌꯥꯝꯕ ꯑꯣꯏ, ꯁꯥꯔ꯫ ꯑꯩꯈꯣꯏꯅ ꯈꯪꯗꯕꯒꯤ ꯑꯣꯏꯔꯝꯕꯁꯨ ꯌꯥꯏ꯫ ꯃꯍꯥꯛꯀꯤ ꯑꯦꯗ꯭ꯔꯦꯁ ꯑꯁꯤ ꯂꯣꯠꯁꯤꯟꯕ ꯑꯃ, ꯅꯠꯇ꯭ꯔꯒ ꯏꯝꯐꯥꯜꯒꯤ ꯃꯐꯝꯗꯒꯤ ꯈꯔ ꯂꯥꯞꯈꯤꯕ ꯑꯃ꯫ ꯑꯃꯅ, ꯁꯥꯔ, ꯁꯤꯒꯤ 3 ꯁ꯭ꯇꯥꯔꯒꯤ ꯒꯥꯔꯤꯁꯤꯡꯁꯦ꯫ ꯀꯔꯤꯅꯣ? ꯁꯥꯔ, ꯄ꯭ꯔꯥꯏꯚꯦꯠ ꯚꯦꯍꯤꯀꯜ 3 ꯁ꯭ꯇꯥꯔ ꯅꯞꯄ꯫ ꯑꯣ, ꯑꯗꯨꯗꯤ ꯄ꯭ꯔꯥꯏꯚꯦꯠ ꯚꯦꯍꯤꯀꯜ ꯃꯍꯥꯛꯅ ꯊꯧꯔꯤꯕꯁꯤꯅꯗꯤ ꯃꯍꯥꯛ IPS ꯑꯣꯐꯤꯁꯔꯅꯤ ꯍꯥꯏꯕꯗꯤ ꯆꯨꯝꯃꯦ꯫ ꯑꯗꯨꯕꯨ ꯁꯟꯇꯣꯁ, ꯁꯤꯒꯤ ꯒꯥꯔꯤꯁꯤꯗꯤ DG ꯑꯃꯗꯤ AGꯅ ꯃꯈꯣꯏꯅ ꯊꯧꯕ ꯒꯥꯔꯤ ꯃꯈꯜꯅꯤ꯫ ꯃꯉꯣꯟꯗꯗꯤ ꯃꯇꯧ ꯀꯔꯝꯅ ꯏꯁꯨ ꯇꯧꯔꯤꯖꯥꯠꯅꯣ? ꯁꯥꯔ, ꯃꯗꯨꯒꯤ ꯃꯔꯝꯗꯨꯅꯤ ꯑꯩꯅ ꯈꯤꯇꯪ ꯉꯛꯆꯔꯤꯕꯁꯨ꯫ ꯌꯥꯗꯕ ꯂꯩꯇꯦ ꯁꯟꯇꯣꯁ꯫ ꯃꯐꯝ ꯑꯁꯤꯗꯗꯤ ꯂꯣꯏꯅꯃꯛ ꯌꯥꯏ꯫ ꯀꯔꯤꯒꯨꯝꯕ ꯃꯔꯝ ꯑꯃꯒꯤ, ꯀꯔꯤꯒꯨꯝꯕ ꯄꯔꯄꯁ ꯑꯃꯒꯤ ꯍꯣꯝ ꯗꯤꯄꯥꯔꯠꯃꯦꯟꯠꯅ ꯀꯔꯤꯒꯨꯝꯕ ꯁꯤꯟꯅꯔꯝꯕꯁꯨ ꯌꯥꯏ꯫ ꯑꯗꯨꯒ CBC, SP ꯏꯟꯇꯦꯂꯤꯖꯦꯟꯁꯇ ꯂꯩ ꯍꯥꯏꯔꯕꯅꯤꯅ ꯀꯔꯤꯒꯨꯝꯕ ꯑꯔꯣꯟꯕ ꯈꯔꯁꯨ ꯁꯤꯖꯤꯟꯅꯔꯝꯕ ꯌꯥꯏꯗ꯫ ꯍꯣꯏ ꯁꯥꯔ꯫ ꯁꯨꯃꯥꯏꯅ ꯇꯧꯁꯤ꯫ ꯑꯩꯈꯣꯏ ꯍꯧꯖꯤꯛ IB ꯃꯉꯥꯒꯤ ꯃꯅꯥꯛꯇ ꯆꯠꯅꯕ ꯇꯧꯁꯤ꯫ ꯑꯗꯨꯒ RK Pritam ꯑꯃꯗꯤ IB ꯃꯉꯥ ꯃꯇꯧ ꯀꯔꯝꯅ ꯐꯣꯇꯣ ꯀꯥꯞꯃꯤꯟꯅꯔꯒ ꯃꯍꯥꯛꯀꯤ ꯄ꯭ꯔꯣꯐꯥꯏꯜ ꯑꯁꯤꯗ ꯌꯥꯎꯔꯝꯂꯤꯕꯅꯣ ꯍꯥꯏꯕꯗꯨ ꯈꯪꯅꯅꯕ꯫ ꯐꯅꯤ ꯁꯥꯔ꯫ ꯁꯥꯔ, ꯁꯥꯔ, ꯀꯩꯅꯣꯝꯇ ꯍꯪꯖꯒꯦꯕ ꯁꯥꯔ꯫ ꯀꯩꯗꯧꯔꯦ ꯒꯥꯡꯃꯩ? ꯁꯥꯔ, ꯍꯧꯖꯤꯛꯀꯤ ꯅꯨꯄꯥ ꯑꯗꯨ ꯃꯥꯁꯦ ꯑꯃꯨꯛ IPS ꯑꯃꯨꯛ ꯑꯁꯦꯡꯕ ꯑꯃꯨꯛ ꯑꯣꯏꯔꯝꯂꯕ꯭ꯔꯣ ꯁꯥꯔ? ꯒꯥꯡꯃꯩ, ꯍꯥꯏꯕ ꯉꯝꯗ꯭ꯔꯤ꯫ ꯍꯧꯖꯤꯛ ꯑꯣꯏꯔꯤꯕ ꯃꯑꯣꯡꯁꯤꯗꯤ ꯑꯣꯏꯕ ꯌꯥꯕꯒꯤ ꯃꯑꯣꯡ ꯌꯥꯝꯅ ꯆꯥꯎꯅ ꯂꯩ꯫ ꯑꯁ, ꯀꯔꯤꯅꯣ ꯈꯪꯗ꯭ꯔꯦꯗ ꯇꯧꯔꯤꯁꯦ꯫ ꯍꯟꯗꯛ ꯂꯥꯛꯄ ꯀꯦꯁꯁꯤꯗꯤ ꯔꯥꯍꯨꯜ ꯑꯁꯥꯕ ꯑꯃꯨꯛ ꯂꯥꯛ, ꯀꯔꯤꯅꯣ ꯍꯟꯗꯛꯅ ꯑꯃꯨꯛ IPS ꯑꯁꯥꯕ ꯑꯃꯨꯛ ꯂꯥꯛ, ꯑꯁꯂꯤ ꯅꯀꯂꯤ ꯀꯔꯤꯅꯣ ꯑꯃꯠꯇ ꯈꯪꯗ꯭ꯔꯦꯗ꯫ ꯑꯁ, ꯆꯥꯔꯂꯤ ꯆꯦꯄ꯭ꯂꯤꯟꯅꯀꯣ, ꯃꯥꯒꯤ ꯀꯣꯝꯄꯤꯇꯤꯁꯟ ꯇꯧꯕꯗ ꯁꯦꯀꯦꯟ ꯇꯥꯏ ꯍꯥꯏꯕꯗꯨꯅꯤ꯫ ꯑꯁꯦꯡꯕꯗꯒꯤ ꯁꯥꯁꯤꯟꯅꯕꯅ ꯍꯦꯟꯅ ꯐꯥꯔꯁ ꯇꯥꯕ ꯑꯣꯏꯔꯝꯗꯅ, ꯃꯥꯒꯤ ꯃꯑꯣꯡꯗꯨꯒ ꯍꯥꯏꯔꯗꯤ ꯁꯥꯔ, ꯑꯩꯗꯤ ꯁꯥꯁꯤꯟꯅꯕꯒꯤ ꯋꯥꯔꯤꯔꯥ ꯈꯜꯂꯨꯔꯦ꯫ ꯑꯗꯨꯒ ꯁꯥꯔ, ꯑꯁꯦꯡꯕ IPS ꯑꯣꯏꯔꯦꯀꯣ ꯁꯥꯔ꯫ ꯒꯥꯡꯃꯩ, ꯍꯧꯖꯤꯛꯃꯛꯀꯤꯗꯤ ꯍꯥꯏꯕ ꯉꯝꯗ꯭ꯔꯤ꯫ ꯒꯥꯔꯤ ꯊꯧꯗꯣꯔꯛꯎ꯫ IB ꯃꯉꯥꯡꯒꯤ ꯃꯅꯥꯛꯇ ꯆꯠꯂꯒ ꯑꯁꯦꯡꯕꯁꯤꯡꯗꯨ ꯈꯪꯅꯕ ꯍꯣꯠꯅꯁꯤ꯫ ꯐꯒꯅꯤ ꯁꯥꯔ꯫ ꯑꯩ, ꯖꯣꯏꯀꯨꯃꯥꯔ! ꯑꯩ, ꯖꯣꯏꯀꯨꯃꯥꯔ! ꯅꯪꯕꯨ, ꯃꯍꯥꯆꯟꯗ, ꯅꯪꯕꯨ ꯀꯔꯥꯏ ꯂꯩꯒꯦꯅꯦ? ꯑꯩ, ꯂꯥꯎꯅꯦ ꯅꯪꯕꯣ! ꯁꯥꯔ, ꯀꯔꯤ ꯇꯧꯖꯧ ꯍꯥꯏꯕꯅꯣ ꯁꯥꯔ? ꯌꯦꯟ ꯐꯨꯠꯁꯦ ꯍꯥꯏꯕ꯭ꯔꯥ, ꯉꯧꯁꯦ ꯍꯥꯏꯕ꯭ꯔꯥ ꯁꯥꯔ? ꯍꯩ, ꯃꯍꯥꯆꯟꯗ, ꯃꯁꯤ ꯐꯨꯠꯄꯒ ꯆꯥꯎꯕꯒ ꯀꯔꯤꯅꯣꯅꯦ ꯍꯩ? ꯆꯠꯂꯗ ꯍꯩ꯫ ꯅꯍꯥꯟꯗꯒꯤ ꯑꯩꯅ, ꯑꯩꯗꯤ ꯃꯤꯔꯥꯃꯦꯁꯇ ꯑꯗꯨꯝ ꯂꯩꯔꯦꯅ ꯅꯉꯣꯟꯗ ꯍꯥꯏꯔꯤꯗꯨꯕꯨ꯫ ꯅꯪꯗꯤ ꯀꯔꯤꯝꯇ ꯈꯪꯗꯕ꯭ꯔꯣꯅꯦ, ꯃꯍꯥꯆꯟꯗ ꯅꯪꯕꯣ? ꯀꯦꯁ ꯑꯃꯈꯛꯇꯪ ꯇꯧꯔꯨꯕꯗꯨꯁꯨ ꯃꯗꯨꯗ ꯈꯖꯤꯛꯇ ꯅꯠꯇ꯭ꯔꯣ ꯑꯩꯅ ꯅꯥꯟꯊꯣꯏꯗꯣ? ꯉꯧꯕ ꯇꯥꯎꯕꯒꯤ ꯐꯤꯕꯝꯗꯨ ꯀꯔꯤꯝꯇ ꯈꯟꯕ ꯌꯥꯗ꯭ꯔꯦꯅ ꯍꯥꯏꯔꯒ ꯃꯁꯤ ꯃꯃꯥꯏꯁꯤꯗ ꯃꯉꯛꯁꯝꯒ ꯃꯈꯧꯔꯤꯒ ꯄꯨꯂꯞ ꯃꯁꯤ ꯊꯥꯖꯟꯗꯅ ꯃꯁꯤ꯫ ꯁꯥꯔ, ꯑꯗꯨꯒꯤ ꯋꯥ ꯅꯠꯇꯦ ꯁꯥꯔ꯫ ꯁꯥꯔꯅ ꯍꯔꯥꯎ ꯍꯔꯥꯎ ꯀꯧꯔꯛꯄꯗꯨꯗ ꯅꯍꯥꯟꯋꯥꯏꯒꯤ ꯉꯧꯔꯝꯗꯥꯏ ꯇꯥꯏꯃꯤꯡꯗꯣ ꯑꯗꯨ ꯌꯥꯝꯅ ꯃꯥꯟꯕ꯫ ꯑꯗꯨꯒꯤꯅꯤꯗ ꯁꯥꯔ꯫ ꯍꯩ ꯃꯍꯥꯆꯟꯗꯥꯟ, ꯉꯔꯥꯡ ꯅꯍꯥꯟꯗ ꯅꯠꯇ꯭ꯔꯣ ꯅꯪ ꯑꯃꯨꯛ ꯂꯥꯛꯇꯅ ꯄꯩꯁꯥ ꯈꯣꯝꯀꯠꯈꯤꯗꯅ ꯑꯩ ꯗꯁꯥ ꯇꯥꯗꯅ ꯇꯧꯔꯤꯗꯨ ꯅꯪ ꯈꯪꯗ꯭ꯔꯥ ꯅꯪꯕꯣ? ꯍꯥ? ꯀꯗꯥꯏꯗꯒꯤꯅꯣꯅꯦ ꯍꯩ? ꯊꯕꯛ ꯂꯣꯏꯔꯝꯗꯥꯏꯁꯤꯗ ꯏꯟꯁꯄꯦꯛꯇꯔ ꯑꯃꯨꯛꯇꯪ ꯑꯣꯏꯒꯦꯗꯅ ꯄꯩꯁꯥ ꯈꯔ ꯄꯤꯔꯒ ꯈꯔ ꯈꯔ ꯆꯥꯍꯧꯔꯨꯗꯨꯁꯨ ꯀꯔꯤ, ꯑꯁ, ꯈꯖꯤꯛꯇ ꯀꯣꯔꯠꯀ ꯀꯥꯔꯗꯅ ꯈꯕꯔꯗꯒ ꯄꯥꯛꯅ ꯄꯥꯛꯅ ꯌꯥꯎꯒꯦꯒ ꯇꯧꯔꯤꯗꯨ ꯅꯪꯕꯨ ꯈꯪꯗ꯭ꯔꯅꯦ ꯖꯣꯏꯀꯨꯃꯥꯔꯥ? ꯍꯥ? ꯍꯦ ꯖꯣꯏꯀꯨꯃꯥꯔꯥ! ꯁꯥꯔ, ꯀꯨꯏꯔꯦꯗ ꯁꯥꯔ, ꯑꯆꯝꯕ ꯆꯥꯈꯠꯂꯛꯏꯁꯦ꯫ ꯅꯣꯡ ꯐꯥꯗꯣꯛꯁꯨ ꯁꯥꯔ, ꯈꯔ ꯈꯔ ꯁꯥꯔꯅ ꯄꯨꯊꯣꯛꯄ ꯅꯠꯇ꯭ꯔꯁꯨ, ꯁꯤꯗ ꯁꯨꯝ ꯈꯔ ꯈꯔꯗꯤ ꯑꯗꯨꯝ꯫ ꯑꯩꯅ ꯄꯨꯊꯣꯛꯄ ꯅꯠꯇ꯭ꯔꯁꯨ ꯀꯥꯏꯅ ꯍꯥꯏꯔꯤꯅꯦ꯫ ꯍꯩ, ꯃꯍꯥꯆꯟꯗꯥꯟ, ꯍꯧꯖꯤꯛꯀꯤ ꯃꯇꯝꯗ ꯈ꯭ꯋꯥꯏꯗꯒꯤ ꯍꯥꯎꯔꯤꯁꯤꯗꯤ ꯆꯝꯐꯨꯠꯅꯤꯅ ꯍꯩ꯫ ꯆꯝꯐꯨꯠꯅ ꯃꯐꯔꯝꯅꯤꯅꯦ꯫ ꯍꯩ, ꯄꯨꯟꯁꯤꯗ ꯍꯤꯡꯕꯗꯁꯨ ꯈ꯭ꯋꯥꯏꯗꯒꯤ ꯆꯝꯅ ꯍꯤꯡꯕꯁꯤꯅ ꯐꯔꯦꯗꯅ ꯅꯍꯥꯟꯗꯒꯤ ꯇꯧꯔꯤꯗꯨ ꯅꯪ ꯈꯪꯗ꯭ꯔꯅꯦ? ꯍꯩ, ꯃꯍꯥꯆꯟꯗꯥꯟ, ꯅꯪꯕꯨ ꯈꯪꯗ꯭ꯔꯅꯦ ꯅꯪꯕꯣ? ꯑꯗꯨꯕꯨꯗꯤ ꯆꯨꯝꯕ ꯁꯥꯔ꯫ ꯑꯗ ꯆꯥꯗ ꯊꯛꯇꯕꯅ ꯂꯩꯁꯦ ꯇꯨ ꯍꯧꯔꯦꯗ ꯁꯥꯔ꯫ ꯁꯥꯔꯒ ꯁꯨꯃꯥꯏꯅ ꯁꯨꯝ ꯂꯩꯔꯒ ꯑꯆꯝꯕꯗꯒꯤ ꯁꯨꯝ ꯍꯧꯔ ꯑꯆꯝꯕꯗ ꯂꯩꯔꯝꯃꯗꯤ ꯐꯕ ꯁꯥꯔ꯫ ꯍꯥꯟꯅ ꯇ꯭ꯔꯦꯂꯔꯗ ꯑꯦꯛꯁꯟꯗ ꯍꯧꯔꯒ ꯐꯤꯂꯝ ꯌꯦꯡꯉꯀꯥꯟꯗꯗꯤ ꯕ꯭ꯂꯦꯛ ꯋꯥꯏꯠ ꯑꯣꯏꯔꯝꯕꯁꯤꯗꯤ ꯑꯁ ꯃꯑꯣꯡ ꯑꯃ ꯁꯨꯝ ꯇꯥꯔꯛꯇ꯭ꯔꯦꯗ ꯁꯥꯔ꯫ ꯑꯩ ꯃꯐꯝꯁꯤꯗꯒꯤ ꯄꯣꯁꯇꯤꯡ ꯆꯠꯂꯒ ꯀꯗꯥꯏꯗꯅꯣ ꯈꯔ ꯉꯧꯕ ꯇꯥꯎꯕ ꯃꯐꯝꯗ ꯆꯠꯇ꯭ꯔꯗꯤ ꯏꯁꯥꯁꯤ ꯐꯔꯔꯣꯏꯗ꯫ ꯑꯩ ꯆꯥꯕꯗ ꯌꯥꯝ ꯆꯣꯞꯄꯅꯨ ꯍꯩ꯫ ꯑꯩ ꯆꯥꯕꯗ ꯌꯥꯝ ꯆꯣꯞꯄꯗꯤ ꯗꯥꯏꯕꯤꯇꯤꯁ ꯅꯥꯕꯅꯤꯅ ꯍꯩ꯫ ꯍꯣꯏ, ꯀꯔꯤꯅꯣ? ꯑꯥꯗ ꯒꯥꯔꯤ ꯑꯃ ꯂꯥꯛꯏꯁꯤ ꯀꯩꯅꯣ? ꯃꯨꯟꯅ ꯑꯃꯨꯛ ꯌꯦꯡꯉꯨ꯫ ꯑꯁꯤ ꯑꯃꯨꯛ ꯗꯁꯥ ꯇꯥꯕ ꯑꯃꯨꯛ ꯑꯣꯏꯔꯝꯗꯅꯅꯦ꯫ ꯍꯩ, ꯅꯥꯇꯩ ꯆꯥꯔꯣꯏꯗꯣ ꯑꯩꯈꯣꯏ ꯉꯝꯃꯣꯏꯅ ꯊꯥꯗꯣꯛꯈꯣꯀꯣ꯫ ꯑꯩ ꯁ꯭ꯋꯥꯏꯗ ꯂꯣꯠꯂꯒ ꯌꯦꯡꯒꯦ꯫ ꯁ꯭ꯋꯥꯏꯗ ꯂꯩꯒꯦꯀꯣ꯫ ꯁꯥꯔ, ꯑꯁꯤꯗꯤ ꯄꯨꯂꯤꯁꯀꯤ ꯒꯥꯔꯤ ꯃꯥꯜꯂꯤ, ꯁꯥꯔ꯫ ꯀꯔꯤꯅꯣ ꯍꯣꯏ? ꯄꯨꯂꯤꯁ ꯑꯃꯨꯛ ꯂꯥꯛꯏꯁꯤꯅ ꯑꯩ ꯑꯃꯨꯛ ꯐꯥꯕ ꯂꯥꯛꯏ ꯖꯥꯠꯂꯣꯅꯦ? ꯑꯩꯈꯣꯏꯕꯨ ꯍꯟꯗꯛ ꯀꯔꯤ ꯀꯔꯤ ꯇꯧꯈꯤ, ꯀꯔꯤ ꯑꯔꯥꯟꯕ ꯇꯧꯕ ꯅꯪꯕꯣ? ꯍꯥ? ꯀꯔꯤ ꯀꯔꯤ ꯑꯩꯈꯣꯏꯕꯨ ꯑꯔꯥꯟꯕ ꯇꯧꯈꯤꯒꯦ? ꯁꯥꯔ, ꯀꯔꯤꯝꯇ ꯑꯔꯥꯟꯕꯗꯤ ꯇꯧꯗ꯭ꯔꯦꯅꯦ, ꯁꯥꯔ꯫ ꯄꯨꯔꯥ ꯆꯝꯐꯨꯠꯇ ꯂꯩꯔꯕꯁꯤꯕꯨ꯫ ꯌꯦꯡꯉꯨꯅꯦ ꯍꯩ, ꯑꯃꯨꯛ ꯐꯥꯕ ꯈꯣꯠꯄ ꯂꯥꯛꯄ ꯑꯣꯏꯔꯝꯃꯗꯤ ꯑꯩ ꯏꯀꯤꯗ ꯀꯤꯔꯦꯅꯦ ꯍꯩ꯫ ꯃꯍꯥꯆꯟꯗ, ꯅꯪꯕꯨ ꯑꯃꯨꯛꯇ ꯌꯦꯡꯉꯨꯅꯦ ꯍꯩ꯫ ꯃꯃꯥꯡꯗꯁꯨ ꯅꯨꯄꯤ ꯑꯃ ꯂꯥꯛꯑꯒ ꯐ꯭ꯂꯥꯏꯡ ꯀꯤꯛꯇ ꯐꯛ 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 ꯃꯥꯅ ꯇꯧꯈꯤꯕ ꯃꯑꯣꯡ꯫ ꯑꯩ ꯑꯐꯥꯎ ꯁꯥꯔꯨ ꯌꯥꯄꯣꯟꯇꯦꯀꯣ꯫ ꯑꯍꯥꯟꯕ ꯂꯥꯛꯄꯁꯦ ꯄꯪꯈꯨꯗ ꯈꯨꯔꯨꯝꯃꯨ꯫ ꯑꯗꯨꯒꯅꯦ, ꯀꯣꯟꯅ ꯀꯔꯤꯅꯣ ꯀꯣꯟꯅ ꯉꯥꯡꯅꯔ ꯂꯣꯏꯔꯦ꯫ ꯍꯥꯟꯅ ꯀꯦꯟꯈꯠꯂꯨꯔꯒ ꯀꯣꯟꯅ ꯇꯥꯊꯔꯛꯄꯗꯣ, ꯑꯗꯨ ꯌꯥꯝꯅ ꯅꯨꯡꯉꯥꯏꯇꯦ꯫ ꯆꯪꯁꯤꯜꯂꯨ, ꯆꯪꯁꯤꯜꯂꯨ꯫ ꯁꯤ, ꯑꯩ ꯁ꯭ꯋꯥꯏꯗ ꯂꯩꯒꯦꯀꯣ꯫ ꯑꯝꯇ ꯌꯦꯡꯉꯨ꯫ ꯍꯩ, ꯖꯣꯏ ꯀꯨꯃꯥꯔꯥ! ꯍꯩ, ꯖꯣꯏ ꯀꯨꯃꯥꯔꯥ! ꯁꯥꯔ, ꯌꯥꯅꯤꯌꯦ, ꯁꯥꯔ꯫ ꯌꯧꯁꯤꯜꯂꯛꯈꯤꯁꯅꯨ, ꯁꯥꯔ꯫ ꯍꯩ, ꯖꯣꯏ ꯀꯨꯃꯥꯔꯥ! ꯐꯖꯅ ꯑꯝꯇ ꯌꯦꯡꯉꯨꯅꯦ꯫ ꯀꯔꯤꯅꯣꯅꯦ ꯑꯩꯕꯣ? ꯗꯁꯥ ꯑꯃ ꯏꯄꯥꯡ ꯄꯥꯡꯗꯦꯅ꯫ ꯍꯩ, ꯍꯩ, ꯃꯍꯥꯆꯟꯗ ꯅꯪꯕꯣ! ꯁꯥꯔ, ꯑꯁꯤꯗꯤ ꯏꯟꯁꯄꯦꯛꯇꯔ ꯇꯌꯥꯏ ꯍꯥꯏꯕꯗꯨꯅꯤ꯫ ꯍꯥ? ꯀꯔꯤꯅꯣ ꯍꯩ? ꯅꯍꯥꯟꯒꯤ ꯀꯦꯁꯇꯨ ꯂꯣꯏꯗꯦꯅ ꯑꯩꯕꯨ ꯖꯦꯜꯗ ꯂꯩꯌꯣꯅ ꯐꯥꯕ ꯂꯥꯛꯏ ꯖꯥꯠꯂꯥ ꯅꯪꯕꯣ? ꯍꯥ? ꯑꯝꯇ ꯌꯦꯡꯉꯨꯅꯦ ꯅꯪꯕꯣ꯫ ꯁꯥꯔ, ꯂꯥꯛꯑꯒ ꯈꯪꯒꯅꯤꯌꯦ, ꯁꯥꯔ꯫ ꯌꯧꯁꯜꯂꯦ, ꯁꯥꯔ꯫ Good afternoon, sir. Good afternoon, good afternoon. ꯋꯥꯐꯝ ꯑꯃꯇ ꯁꯨꯝ ꯍꯪꯖꯒꯦꯅ ꯂꯥꯛꯏꯅꯤ꯫ ꯌꯥꯅꯤ, ꯌꯥꯅꯤ꯫ ꯁꯣꯝꯗ ꯍꯦꯛꯇ ꯂꯦꯡꯁꯤꯟꯕꯤꯔꯣ꯫ ꯁꯣꯝꯗ꯫ ꯑꯣ꯫ ꯁꯥꯔ, ꯋꯥꯐꯝ ꯑꯃꯈꯛ ꯑꯩꯈꯣꯏꯅ ꯈꯪꯖꯅꯤꯡꯕ ꯑꯃꯈꯛ ꯂꯩ꯫ ꯁꯥꯔ, ꯀꯔꯤ ꯋꯥꯐꯝꯅꯣꯅꯦ? ꯅꯍꯥꯟꯒꯤ ꯀꯦꯁ ꯑꯗꯨꯒꯤ ꯀꯔꯤ ꯑꯃꯨꯛ ꯁꯤꯊꯗꯔꯒ ꯑꯃꯨꯛ ꯀꯦꯁ ꯑꯃꯨꯛ ꯇꯧꯗꯧ ꯂꯩꯔꯕ꯭ꯔꯣ? ꯑꯗꯨꯒꯤ ꯋꯥꯐꯝ ꯅꯠꯇꯦ꯫ ꯑꯗꯨ ꯅꯠꯇꯕ ꯑꯇꯣꯞꯄ ꯀꯔꯤ ꯀꯦꯁꯇ ꯑꯃꯨꯛ ꯅꯅꯥꯏꯕꯨ ꯑꯃꯨꯛ ꯆꯦꯟꯅꯔꯕꯖꯥꯠꯅꯣꯅꯦ? ꯑꯗꯨꯗꯤ ꯀꯔꯤꯅꯤꯅ? ꯁꯥꯔ, ꯁꯤꯗ ꯌꯥꯎꯔꯤꯕ ꯐꯣꯇꯣꯁꯦ, ꯁꯤ ꯁꯥꯔꯅꯤꯀꯣ? ꯁꯥꯔ, ꯁꯤꯗꯤ ꯅꯅꯥꯏ ꯑꯥꯏ.ꯕꯤ. ꯃꯉꯥꯡ, ꯅꯅꯥꯏ ꯏꯁꯥꯃꯛꯅꯤ꯫ ꯁꯤꯕꯨ ꯑꯃꯨꯛ ꯅꯅꯥꯏ ꯑꯩ ꯅꯠꯇꯦ ꯍꯥꯏꯗꯅ ꯑꯃꯨꯛ ꯀꯔꯤ ꯑꯃꯨꯛ ꯀꯦꯁ ꯇꯧꯕ ꯌꯥꯎꯕꯤꯔꯕꯅꯣ, ꯁꯥꯔ? ꯁꯥꯔ, ꯀꯦꯁ ꯇꯧꯕ ꯌꯥꯎꯕ ꯅꯠꯇꯦ꯫ ꯁꯥꯔꯒ ꯂꯦꯞꯃꯤꯟꯅꯔꯤꯕ ꯑꯣꯏ ꯊꯪꯕꯗ ꯂꯩꯔꯤꯕꯁꯤ ꯃꯁꯛ ꯃꯨꯟꯅ ꯈꯪꯕꯤꯀꯣ? ꯑꯁ, ꯀꯔꯤꯅꯣꯅꯦ, ꯁꯥꯔ? ꯃꯥꯗꯤ ꯑꯩꯅ ꯆꯍꯤ 100 ꯂꯩꯔꯁꯨ, ꯍꯌꯦꯡ ꯁꯤꯈ꯭ꯔꯁꯨ, ꯅꯅꯥꯏ ꯃꯥꯒꯤ ꯁꯛꯇꯝꯁꯤꯗꯤ ꯑꯩ ꯀꯥꯎꯕ ꯁꯨꯡꯉꯝ ꯉꯝꯖꯔꯔꯣꯏ ꯑꯩꯗꯤ꯫ ꯁꯥꯔ, ꯋꯥꯔꯧꯕꯤꯕ ꯌꯥꯗꯦ꯫ ꯃꯍꯥꯛꯀꯤ ꯃꯃꯤꯡꯁꯤ ꯁꯥꯔꯅ ꯅꯤꯡꯁꯤꯡꯕꯤꯔꯗꯤ ꯀꯔꯤ? ꯀꯔꯤ? ꯍꯥꯏ ꯖꯣꯏ ꯀꯨꯃꯥꯔꯥ, ꯅꯍꯥꯟ ꯁꯤꯗ ꯇꯧꯔꯝꯕꯗꯨ ꯀꯔꯤ? ꯀꯔꯤ ꯍꯥꯏꯕꯅꯣ ꯃꯥꯏ ꯃꯃꯤꯡꯗꯨꯕꯣ? ꯑꯥꯔ.ꯀꯦ. ꯀꯔꯤ? ꯃꯌꯥꯡꯒꯤ ꯃꯃꯤꯡ ꯑꯣꯏ ꯀꯔꯤ ꯑꯣꯏ ꯇꯧꯕꯅꯤꯅꯦ꯫ ꯑꯣ, ꯄ꯭ꯔꯤꯇꯝ꯫ ꯄ꯭ꯔꯤꯇꯝ ꯍꯥꯏꯕꯅꯤꯅꯦ꯫ ꯑꯣ, ꯁꯥꯔꯗꯤ ꯍꯥꯏꯔꯤꯕ ꯃꯤꯁꯤ ꯍꯥꯟꯅ ꯈꯪꯕꯤꯗꯕ꯭ꯔꯥ? ꯍꯦꯔꯥ, ꯀꯗꯥꯏꯗꯒꯤꯅꯣꯗ? ꯃꯪꯗ ꯐꯥꯎꯕ ꯎꯗ꯭ꯔꯤꯗ꯫ ꯃꯐꯝ ꯑꯁꯤꯗ ꯂꯥꯛꯑꯒ ꯍꯦꯛꯇ ꯀꯦꯁ ꯑꯗꯨꯒꯤ ꯃꯇꯥꯡꯗꯨꯗ ꯅꯅꯥꯏꯕꯨ ꯍꯦꯛꯇ ꯃꯅꯤꯡ ꯃꯃꯥꯡꯁꯦ ꯍꯦꯛꯇ ꯂꯣꯏꯅ ꯇꯛꯈꯠꯄꯩ ꯋꯥꯅꯤꯗ꯫ ꯃꯗꯩꯗ ꯑꯩꯁꯨ ꯑꯁꯦꯡ ꯑꯁꯦꯡꯕ ꯍꯥꯏꯌꯨ ꯍꯥꯏꯗꯅ ꯍꯧꯖꯤꯛꯀꯥꯟꯗꯤ ꯑꯁꯦꯡꯕ ꯉꯥꯛꯇ ꯍꯥꯏꯗꯣꯛꯄꯅꯤ꯫ ꯑꯗꯨꯒ ꯃꯥꯅ ꯆꯦ ꯆꯥꯡ ꯑꯃ ꯄꯨꯊꯣꯛꯑꯒ ꯄꯪꯈꯣꯠꯇ ꯈꯣꯠꯂꯤꯅꯦ꯫ ꯑꯗꯨꯒ ꯑꯈꯟꯅꯕ ꯃꯍꯥꯛꯇꯤ ꯀ꯭ꯔꯥꯏꯝ ꯕ꯭ꯔꯥꯟꯁꯀꯁꯨ ꯄꯨꯜꯂꯒ ꯀꯔꯤꯅꯣ ꯀꯔꯤꯅꯣ, CBC, SP ꯏꯟꯇꯦꯂꯤꯖꯦꯟꯁꯀꯤ ꯀꯀꯥꯏꯗ꯭ꯔꯥ ꯀꯔꯤꯅꯣ, ꯆꯦ ꯃꯌꯥꯝ ꯄꯨꯊꯣꯔꯒ ꯃꯥꯅ ꯍꯦꯛꯇ ꯇꯛꯈꯠꯂꯛꯄꯅꯤꯗ꯭ꯔꯥ꯫ ꯋꯥꯔꯧꯕꯤꯕ ꯌꯥꯗꯦ, ꯁꯥꯔ꯫ ꯑꯩꯒꯤꯁꯤ ꯈꯤꯇꯪ ꯀꯨꯞꯅ ꯈꯪꯗꯕ ꯌꯥꯗꯕ ꯑꯃꯈꯛ ꯂꯩꯕ꯫ ꯀꯔꯤꯒꯤ ꯃꯇꯥꯡꯗꯅꯣ ꯃꯍꯥꯛꯅ ꯇꯛꯈꯠꯄꯤꯔꯝꯃꯤꯁꯦ? ꯌꯥꯝꯅ ꯏꯀꯥꯏꯕ ꯋꯥꯅꯤ꯫ ꯃꯃꯥꯡꯒꯤ ꯊꯣꯛꯈꯤꯕ ꯀꯦꯁꯇꯣ ꯅꯅꯥꯏꯒꯤ ꯁ꯭ꯔꯤꯗꯥꯝ ꯕ꯭ꯔꯤꯟꯗꯥꯕꯟ ꯌꯧꯒꯦ ꯇꯧꯕ ꯃꯗꯨꯒꯤ ꯀꯦꯁ ꯑꯗꯨꯒꯤ ꯃꯇꯥꯡꯗ ꯀꯔꯤꯅꯣ ꯀꯔꯤꯅꯣ ꯑꯩꯅ ꯁꯦꯟ ꯆꯥꯔꯨꯏ ꯍꯥꯏꯕꯗꯨ, ꯃꯗꯨꯒꯤ CBIꯒꯤ ꯇꯣꯉꯥꯟꯕ ꯑꯈꯟꯅꯕ ꯀꯔꯤꯅꯣ ꯔꯤꯄꯣꯔꯠ ꯌꯥꯝꯅ ꯂꯥꯛꯑꯦ꯫ ꯌꯥꯝꯅ ꯏꯀꯥꯏ ꯋꯥꯅꯤꯗ꯫ ꯁꯤ ꯃꯃꯥꯡꯒꯤꯗꯨ ꯀꯔꯤꯅꯣ ꯀꯦꯁ ꯇꯧꯕꯗꯨ, ꯁꯦꯟ ꯆꯥꯔꯨ ꯃꯇꯥꯡꯗꯨ CBIꯅ ꯊꯤꯖꯤꯟꯕ ꯂꯥꯛꯑꯦ꯫ ꯃꯗꯨ ꯀꯛꯇ꯭ꯔꯗꯤ ꯅꯅꯥꯏꯕꯨ ꯁ꯭ꯔꯤꯗꯥꯝ ꯕ꯭ꯔꯤꯟꯗꯥꯕꯟꯗꯤ ꯂꯥꯏꯔꯗꯅ ꯖꯦꯜ ꯑꯁꯤꯒꯤ ꯃꯅꯨꯡꯗ ꯄꯨꯟꯁꯤꯁꯦ ꯑꯗꯨꯝ ꯂꯩꯒꯅꯤ ꯍꯥꯏꯗꯅ ꯀꯔꯤꯅꯣ ꯀꯔꯤꯅꯣ ꯃꯥꯅ ꯆꯦ ꯆꯥꯡꯗꯨ ꯃꯌꯥꯝ ꯎꯠꯂꯛꯇꯅ, ꯃꯗꯒꯤ ꯑꯩꯕꯨ ꯍꯦꯛꯇ ꯍꯨꯃꯥꯡꯁꯦ ꯃꯥꯅ ꯀꯥꯍꯟꯕꯅꯤꯅꯦ꯫ ꯃꯗꯒꯤ ꯉꯥꯏꯍꯥꯛ ꯂꯩꯔꯒꯗꯤ ꯀꯦꯁꯁꯤꯡ ꯑꯁꯤ ꯀꯛꯄ ꯌꯥꯏ ꯁꯤꯅꯤꯗ꯭ꯔꯥ? ꯍꯥꯏ, ꯖꯣꯏꯀꯨꯃꯥꯔꯥ, ꯂꯥꯎꯅꯦ ꯅꯪꯕꯣ꯫ ꯃꯍꯥꯆꯟꯗ, ꯅꯪꯕꯨ ꯑꯃꯨꯛꯇ ꯂꯥꯎꯅꯦ ꯍꯩ꯫ ꯑꯩ ꯋꯥꯁꯤ ꯇꯝꯐꯝ ꯈꯪꯗ꯭ꯔꯦ ꯂꯥꯎꯅꯦ꯫ ꯅꯪ ꯉꯥꯏꯍꯥꯛꯇ ꯇꯝꯃꯨ ꯂꯥꯎꯅꯦ꯫ ꯐꯅꯤ ꯁꯥꯔ, ꯐꯅꯤ꯫ ꯍꯥꯏ, ꯖꯣꯏꯀꯨꯃꯥꯔꯥ, ꯅꯪꯕꯨ ꯑꯃꯨꯛꯇ ꯂꯥꯎꯅꯦ, ꯖꯣꯏꯀꯨꯃꯥꯔꯥ꯫ ꯁꯥꯔ, ꯌꯥꯅꯤ, ꯑꯩ ꯍꯥꯏꯖꯒꯦ ꯁꯥꯔ꯫ ꯁꯥꯔ, ꯑꯩꯈꯣꯏ ꯁꯥꯔꯁꯦ ꯈꯤꯇꯪ ꯑꯍꯟ ꯑꯣꯏꯕꯒ ꯊꯕꯛꯀꯤ ꯃꯇꯝꯅ ꯂꯣꯏꯁꯤꯜꯂꯛꯄꯒ ꯈꯤꯇꯪ ꯍꯥꯏꯕ ꯈꯣꯠꯄꯁꯦ ꯍꯩꯖꯗꯕꯅꯤ ꯁꯥꯔ꯫ ꯑꯩ ꯗꯤꯇꯦꯜꯁꯇꯣ ꯍꯥꯏꯖꯒꯦ ꯁꯥꯔ꯫ ꯌꯥꯝ ꯅꯨꯡꯉꯥꯏꯔꯦ ꯖꯣꯏꯀꯨꯃꯥꯔ꯫ ꯅꯨꯃꯤꯠꯁꯤꯗ ꯂꯥꯛꯑꯝꯃꯤꯁꯤ ꯐꯣꯇꯣꯁꯤꯗ ꯎꯔꯤꯕ ꯃꯤꯁꯤꯅꯤꯀꯣ? ꯃꯥꯅꯤ ꯁꯥꯔ꯫ IPS Pritam ꯍꯥꯏꯕ ꯁꯥꯔ꯫ ꯃꯥꯅ ꯍꯥꯏꯔꯝꯕꯁꯤꯡꯁꯤ ꯀꯔꯤꯅꯣ? ꯁꯥꯔ, ꯃꯥꯅ ꯍꯥꯏꯔꯝꯕꯁꯤ ꯊꯣꯛꯈꯤꯕ ꯃꯃꯥꯡꯒꯤ ꯀꯦꯁ ꯑꯗꯨꯗ ꯑꯩꯈꯣꯏꯒꯤ ꯁꯥꯔ IBꯁꯤ ꯆꯦꯟꯅꯕꯅꯤꯅ ꯀꯦꯁ ꯑꯁꯤ CBI ꯌꯧꯔꯦ꯫ ꯃꯍꯥꯛꯅ ꯆꯥꯈꯤꯕ ꯁꯦꯜꯁꯤꯡ ꯑꯗꯨ ꯄꯨꯊꯣꯛꯇꯕ ꯌꯥꯔꯔꯣꯏ꯫ ꯑꯗꯨꯒ ꯀꯦꯁ ꯑꯁꯤ ꯂꯣꯏꯁꯤꯟꯒꯦ ꯍꯥꯏꯔꯕꯁꯨ ꯇꯉꯥꯏ ꯐꯗꯅ ꯂꯣꯏꯁꯤꯟꯕ ꯌꯥꯒꯅꯤ꯫ ꯑꯗꯨꯕꯨ ꯁꯦꯟꯐꯝꯗꯤ ꯆꯥꯎꯏ ꯍꯥꯏꯕꯁꯤꯅꯤ ꯁꯥꯔ꯫ ꯋꯥꯠ? ꯑꯗꯨꯗꯤ ꯃꯍꯥꯛ ꯃꯐꯝ ꯑꯁꯤꯗ ꯁꯦꯜ ꯄꯨꯔꯒ ꯆꯠꯈꯤꯕ? ꯃꯥꯅꯤ ꯁꯥꯔ꯫ ꯑꯩꯈꯣꯏꯒꯤ ꯁꯥꯔꯁꯤ ꯀꯨꯏꯅ SI ꯑꯣꯏꯗꯨꯅ ꯊꯕꯛ ꯇꯧꯔꯒ ꯂꯥꯛꯆꯕ꯫ ꯑꯗꯨꯕꯨ ꯃꯍꯥꯛꯀꯤ ꯃꯇꯝꯁꯨ ꯂꯣꯏꯁꯤꯜꯂꯛꯂꯦ꯫ ꯄ꯭ꯔꯃꯣꯁꯟꯅ ꯌꯥꯗꯗꯨꯅ ꯏꯟꯁꯄꯦꯛꯇꯔꯗ ꯀꯥꯔꯒ ꯃꯍꯥꯛꯁꯤ ꯁ꯭ꯇꯦꯁꯟꯁꯤꯗ ꯁꯥꯔ, ꯃꯐꯝꯁꯤ ꯑꯔꯣꯏꯕ ꯑꯣꯏꯅ ꯇꯥꯖꯕꯅꯤ꯫ ꯆꯍꯤꯁꯨ 2ꯃꯨꯛꯇ ꯉꯥꯏꯔꯕꯅꯤ ꯁꯥꯔ꯫ ꯑꯗꯨꯕꯨ ꯁꯥꯔ, ꯈ꯭ꯋꯥꯏꯗꯒꯤ ꯉꯛꯄ ꯑꯃꯅ ꯂꯥꯛꯂꯤꯕ RK ꯄ꯭ꯔꯤꯇꯝꯅ ꯂꯨꯄꯥ ꯂꯥꯈ 4 ꯄꯤꯌꯨ, ꯑꯗꯨꯒ ꯀꯦꯁ ꯑꯁꯤ ꯂꯣꯏꯁꯤꯟꯅꯁꯤ꯫ ꯑꯗꯨꯒ ꯇꯣꯉꯥꯟ ꯇꯣꯉꯥꯟꯕ ꯂꯩꯀꯥꯏ ꯂꯝꯗꯝ ꯑꯁꯤꯗ ꯄꯥꯡꯊꯣꯛꯄ ꯀꯣꯂꯦꯖꯀꯤ, ꯁ꯭ꯀꯨꯜꯒꯤ ꯐꯪꯁꯟ, ꯂꯩꯀꯥꯏꯒꯤ ꯑꯆꯧꯕ ꯐꯪꯁꯟ, ꯑꯗꯨꯒ ꯃꯅꯥ ꯃꯊꯨꯝ ꯌꯦꯟꯊꯣꯛꯄ, ꯃꯁꯤ ꯈꯛꯇ ꯅꯠꯇꯅ ꯀꯜꯆꯔꯦꯜꯒꯤ ꯑꯣꯏꯕ ꯄ꯭ꯔꯣꯒ꯭ꯔꯥꯝ ꯀꯌꯥꯗꯁꯨ ꯃꯍꯥꯛꯄꯨ ꯁꯣꯏꯗꯅ ꯏꯟꯚꯥꯏꯠ ꯇꯧꯔꯛꯀꯗꯕꯅꯤ꯫ ꯏꯟꯚꯥꯏꯠ ꯇꯧꯔꯕꯗꯤ ꯃꯍꯥꯛ ꯂꯥꯛꯀꯅꯤ꯫ ꯑꯗꯨꯒ ꯏꯟꯚꯥꯏꯠ ꯇꯧꯔꯒ ꯂꯥꯛꯄꯒꯤꯗꯃꯛ ꯃꯍꯥꯛꯄꯨ ꯀꯧꯔꯤꯕ ꯃꯤꯁꯤꯡ ꯑꯗꯨꯗꯒꯤ ꯃꯍꯥꯛꯀꯤ ꯑꯀꯣꯡꯃꯟ ꯂꯧꯒꯗꯕꯅꯤ ꯍꯥꯏꯕꯁꯤꯅꯤ, ꯁꯥꯔ꯫ ꯀꯔꯤꯅꯣꯅꯦ ꯍꯥꯏꯁꯤꯕꯣ? ꯑꯗꯨꯗꯤ ꯃꯍꯥꯛꯇꯤ ꯐꯪꯁꯟ ꯃꯐꯝ ꯑꯁꯤꯗ ꯀꯌꯥ ꯌꯥꯎꯈ꯭ꯔꯕ? ꯁꯥꯔ, ꯐꯪꯁꯟꯗꯤ ꯑꯗꯨꯝ ꯐꯅꯌꯥꯝ ꯌꯥꯝꯃꯤ, ꯁꯥꯔ꯫ ꯃꯗꯨ ꯍꯥꯏꯔꯛꯇ꯭ꯔꯕꯗꯤ ꯋꯥꯐꯝꯁꯤꯡ ꯑꯁꯤ ꯄꯣꯞꯊꯣꯔꯛꯀꯅꯤ꯫ ꯑꯗꯨꯒ CBIꯒꯤ ꯀꯦꯁ ꯑꯃꯨꯛ ꯂꯥꯛꯄ ꯌꯥꯏ꯫ ꯑꯃꯨꯛ ꯂꯥꯛꯂꯕꯗꯤ ꯁꯦꯜ ꯆꯥꯕꯒꯤ ꯃꯔꯥꯟꯗ ꯊꯕꯛ ꯇꯠꯈꯤꯕ ꯑꯃꯗꯤ ꯃꯤꯌꯥꯝꯅ ꯃꯍꯥꯛꯄꯨ ꯂꯥꯟꯅ ꯎꯈꯤꯕꯗꯨꯅ ꯐꯕ꯭ꯔꯥ ꯍꯥꯏꯗꯨꯅ ꯑꯩꯈꯣꯏꯒꯤ ꯁꯥꯔꯗ ꯃꯍꯥꯛꯅ ꯌꯥꯝꯅ ꯀꯟꯅ ꯍꯥꯏ꯫ ꯑꯆꯨꯝꯕꯅꯤꯅꯦ ꯁꯥꯔ, ꯑꯩꯈꯣꯏ ꯖꯣꯏꯀꯨꯃꯥꯔꯅ ꯍꯥꯏꯔꯤꯁꯦ ꯑꯃꯠꯇ ꯂꯥꯟꯕ ꯖꯥꯠ ꯅꯠꯇꯦ꯫ ꯑꯩꯅ ꯃꯤꯠꯁꯤꯗꯒꯤ ꯄꯤꯁꯤ ꯑꯣꯔꯣ ꯑꯣꯔꯣ ꯇꯥꯔꯒ ꯑꯩꯒꯤ ꯄꯩꯁꯥ ꯃꯌꯥꯝꯗꯨ ꯃꯥꯅ ꯈꯧꯖꯥꯎ ꯑꯃꯗ ꯍꯥꯞꯄꯤꯔꯒ ꯃꯥꯅ ꯁꯨꯃꯥꯏꯅ ꯌꯦꯞꯄꯤꯔꯒ ꯁꯨꯝ ꯇꯧꯔꯒ ꯊꯣꯛꯂꯛꯑꯒ ꯃꯥꯅ ꯐꯣꯇꯣ ꯑꯃꯇꯪ ꯀꯥꯞꯁꯤ ꯀꯥꯏꯅ ꯑꯩꯒꯤ ꯄꯩꯁꯥꯗꯨ ꯂꯧꯔꯒ ꯃꯥꯅ ꯐꯣꯇꯣ ꯑꯃ ꯀꯥꯞꯁꯤ ꯍꯥꯏꯔꯛꯄꯗꯨꯗꯤ ꯁꯩꯇ ꯅꯅꯥꯏꯗꯤ ꯑꯣꯟꯊꯣꯛꯅ ꯁꯥꯎꯅꯤꯡꯈ꯭ꯔꯕ꯫ ꯑꯗꯨꯕꯨ ꯎꯄꯥꯏ ꯂꯩꯇꯦ꯫ ꯁꯥꯎꯔꯨꯔꯒꯁꯨ ꯑꯃꯨꯛ ꯀꯔꯤꯅꯣ ꯑꯃꯨꯛ CBIꯗ ꯇꯥꯛꯀꯅꯤ ꯍꯥꯏꯔꯛꯑꯗꯤꯅ ꯑꯩꯅ ꯐꯣꯇꯣ ꯀꯥꯞꯄꯗ ꯅꯣꯛꯐꯦꯠꯀ ꯇꯧꯖꯔꯤꯕꯗꯣ꯫ ꯑꯩꯗꯤ ꯅꯣꯛꯅꯤꯡꯕꯒ ꯅꯠꯇꯦꯅꯦ, ꯃꯍꯥꯆꯟꯗꯥꯗꯨꯅ ꯇꯧꯈꯤꯕꯗꯣ꯫ ꯃꯥꯅ ꯁ꯭ꯃꯥꯏꯜ ꯔꯦꯗꯤ ꯀꯥꯏꯅ ꯇꯧꯗꯅ ꯃꯥꯅ ꯐꯣꯇꯣ ꯀꯥꯏꯗꯨ ꯀꯥꯞꯄꯗꯅ ꯃꯥꯅ ꯄꯨꯔ ꯆꯠꯈꯤꯕꯅꯤꯅꯦ, ꯁꯥꯔ꯫ ꯁꯥꯔ, ꯄꯩꯁꯥ ꯂꯧꯅꯕꯒꯤ ꯃꯔꯝ ꯂꯩꯇꯦ꯫ ꯑꯗꯨꯒ ꯍꯧꯈꯤꯕ ꯀꯦꯁ ꯑꯗꯨꯒꯤ ꯊꯤꯖꯤꯟꯅꯅꯕꯒꯤꯗꯃꯛ ꯃꯉꯣꯟꯗ ꯁꯤꯟꯅꯈꯤꯕ ꯀꯔꯤꯃꯠꯇ ꯂꯩꯇꯦ꯫ ꯁꯥꯔꯅ ꯀꯣꯔꯠꯇ ꯑꯁꯦꯡ ꯑꯁꯦꯡꯕ ꯈꯔ ꯍꯥꯏꯕ ꯑꯃꯗꯤ ꯀꯦꯁ ꯑꯗꯨ ꯃꯥꯏ ꯄꯥꯛꯅꯅꯕꯒꯤꯗꯃꯛ ꯊꯃꯣꯏ ꯁꯦꯡꯅ ꯆꯪꯁꯤꯜꯂꯛꯈꯤꯕ, ꯑꯗꯨꯒ ꯁꯥꯔꯒꯤ ꯊꯕꯛ ꯂꯣꯏꯒꯗꯕ ꯃꯇꯝꯅ ꯅꯛꯁꯤꯜꯂꯛꯄꯒ ꯑꯣꯅꯔꯦꯕꯜ ꯀꯣꯔꯠꯅ ꯑꯗꯣꯝꯕꯨ ꯉꯥꯛꯄꯤꯈꯤꯕꯅꯤ꯫ ꯃꯗꯨꯒꯤꯗꯃꯛꯇ ꯇꯣꯉꯥꯟꯅ ꯄꯩꯁꯥ ꯂꯧꯕ ꯂꯥꯛꯑꯣ꯫ ꯀꯔꯤ? ꯂꯧꯈꯤꯕ ꯄꯩꯁꯥꯗꯨ ꯀꯔꯤ ꯁꯔꯀꯥꯔ ꯀꯔꯤꯗ ꯌꯧꯔꯣꯏꯗꯧꯕ? ꯀꯔꯤ CBIꯗ? ꯑꯣ, ꯃꯍꯥꯆꯟꯗꯥꯟꯗꯨꯅ ꯑꯩꯉꯣꯟꯗ ꯁꯥꯟꯅꯔꯤꯕ ꯑꯣꯏꯔꯦ꯫ ꯍꯩ ꯖꯣꯏꯀꯨꯃꯥꯔꯥ! ꯍꯩ ꯖꯣꯏꯀꯨꯃꯥꯔꯥ! ꯁꯥꯔ, ꯑꯩ ꯁꯤꯗ ꯂꯩꯌꯦ, ꯁꯥꯔ꯫ ꯅꯃꯥ ꯂꯩꯃꯟꯕꯤꯒꯤ ꯄꯩꯁꯥ ꯌꯥꯎꯈ꯭ꯔꯤꯕꯅꯤꯅ ꯍꯩ꯫ ꯀꯔꯤꯅꯣꯅꯦ, ꯌꯨꯝꯊꯪꯅꯕꯩ ꯁꯅꯥꯒ ꯂꯣꯏꯅꯃꯛ ꯇꯧꯗ꯭ꯔꯥ? ꯀꯔꯤ, ꯃꯥꯒꯤ ꯄꯩꯁꯥ ꯃꯌꯥꯝꯗꯨ ꯄꯤꯅꯕꯅꯦꯅ 500 ꯆꯠꯄꯤ, 2000 ꯆꯠꯄꯤ, ꯃꯊꯤ ꯃꯌꯣꯝ ꯃꯌꯣꯝ ꯇꯧꯗꯅ ꯃꯉꯣꯟꯗ ꯊꯤꯔꯤ ꯅꯠꯇ꯭ꯔꯣ? ꯍꯧꯖꯤꯛ ꯀꯗꯥꯏꯗ ꯃꯥ ꯊꯤꯔꯨꯁꯤ ꯂꯥꯎ? ꯍꯧꯖꯤꯛ ꯃꯥ ꯐꯥꯔꯒ ꯄꯩꯁꯥ ꯃꯌꯥꯝꯗꯨ ꯂꯧꯔꯨꯁꯤ ꯂꯥꯎꯅꯦꯍꯦ, ꯃꯍꯥꯆꯟꯗꯥ ꯅꯪꯕꯣ꯫ ꯁꯥꯔ, ꯁꯥꯔ, ꯋꯥꯔꯧꯕꯤꯕ ꯌꯥꯗꯦ꯫ ꯃꯗꯨ ꯍꯧꯖꯤꯛ ꯑꯩꯈꯣꯏ ꯃꯤꯁꯟ ꯑꯃꯈꯛ ꯆꯠꯊꯔꯤ꯫ ꯑꯗꯣꯝꯅ ꯃꯔꯛꯁꯤꯗ ꯋꯥꯐꯝꯁꯤꯡꯗꯨ ꯍꯧꯗꯣꯛꯂꯨꯕꯗꯤ ꯃꯍꯥꯛ ꯂꯣꯠꯈꯤꯕꯁꯨ ꯌꯥꯏ꯫ ꯑꯗꯨꯒ ꯋꯥꯐꯝ ꯑꯁꯤꯅ ꯀꯗꯥꯏ ꯐꯥꯎꯕ ꯆꯨꯝꯃꯤꯅꯣ, ꯀꯗꯥꯏ ꯐꯥꯎꯕ ꯂꯥꯜꯂꯤꯅꯣ ꯍꯥꯏꯕꯗꯨꯗꯤ ꯑꯩꯈꯣꯏꯅ ꯈꯪꯗꯕꯅꯤꯅ, ꯆꯞ ꯆꯥꯅ ꯋꯥꯐꯝꯁꯤꯗꯗꯤ ꯍꯥꯏꯕ ꯉꯝꯖꯗ꯭ꯔꯦ꯫ ꯑꯗꯨꯒ ꯑꯩꯅ ꯍꯥꯏꯖꯅꯤꯡꯕ ꯋꯥꯐꯝꯗꯤ, ꯁꯥꯔ ꯑꯥꯏ.ꯕꯤ. ꯃꯉꯥꯡꯅ ꯃꯐꯝ ꯑꯁꯤꯗ ꯀꯧꯈꯤꯕ ꯇꯣꯉꯥꯟ ꯇꯣꯉꯥꯟꯕ ꯐꯪꯁꯟꯁꯤꯡ ꯑꯗꯨ ꯀꯗꯥꯏ ꯀꯗꯥꯏꯗꯅꯣ, ꯑꯗꯨꯒ ꯀꯔꯝ ꯀꯔꯝꯕ ꯐꯪꯁꯟꯅꯣ, ꯃꯗꯨꯒꯤ ꯂꯤꯁ ꯑꯃ ꯁꯤꯗ ꯑꯝꯇ ꯏꯕꯤꯌꯨ꯫ ꯑꯗꯨꯒ ꯁꯥꯔ, ꯑꯩꯈꯣꯏꯅ ꯆꯪꯁꯤꯜꯂꯤꯕ ꯃꯤꯁꯟꯁꯤ ꯍꯧꯖꯤꯛ ꯐꯥꯎꯕꯒꯤꯗꯤ ꯑꯆꯨꯝꯕ ꯑꯔꯥꯟꯕ ꯀꯔꯤꯅꯣ ꯍꯥꯏꯕ ꯈꯪꯕ ꯉꯝꯗ꯭ꯔꯤ꯫ ꯑꯗꯨꯅ ꯋꯥꯐꯝ ꯑꯁꯤ ꯀꯅꯥꯃꯠꯇꯗ ꯂꯤꯛ ꯑꯣꯏꯍꯟꯕꯤꯒꯅꯨ꯫ ꯇꯁꯦꯡꯅꯃꯛ ꯃꯍꯥꯛꯅ ꯄꯩꯁꯥ ꯑꯗꯨ ꯂꯧꯔꯤꯕꯗꯨ ꯀꯔꯤ ꯃꯔꯝꯒꯤꯅꯣ? ꯑꯗꯨꯒ ꯇꯁꯦꯡꯅꯃꯛ ꯃꯍꯥꯛ IPS officer ꯑꯃꯔ? ꯀꯗꯥꯏꯗ ꯊꯕꯛ ꯇꯥꯏ? ꯀꯔꯝꯕ ꯕꯦꯆꯀꯤꯅꯣ? ꯀꯔꯝꯅ ꯆꯪꯉꯛꯈꯤ? ꯑꯗꯨꯒ ꯑꯣꯜ ꯏꯟꯗꯤꯌꯥꯒꯤ ꯑꯣꯏꯅ ꯂꯩꯔꯤꯕ IPSꯀꯤ ꯑꯗꯨꯒꯨꯝꯂꯕ ꯒ꯭ꯔꯨꯞ ꯑꯗꯨꯗ ꯃꯍꯥꯛ ꯌꯥꯎꯕ꯭ꯔꯥ ꯌꯥꯎꯗꯕ꯭ꯔꯥ ꯍꯥꯏꯕꯗꯣ ꯃꯗꯨꯃꯁꯨ ꯊꯤꯕ ꯆꯪꯏ꯫ ꯃꯔꯝ ꯑꯁꯤꯅ ꯋꯥꯐꯝ ꯑꯁꯤ ꯁꯥꯔꯅ ꯈꯔ ꯏꯪꯅ ꯂꯩꯕꯤꯔꯒꯗꯤ꯫ ꯐꯅꯤ, ꯐꯅꯤ꯫ ꯅꯅꯥꯏ ꯇꯨꯃꯤꯟꯅ ꯑꯗꯨꯝ ꯂꯩꯖꯒꯦ꯫ ꯑꯗꯨꯒ ꯑꯆꯨꯝꯕꯗꯤ ꯁꯣꯏꯗꯅ ꯄꯨꯊꯣꯛꯄꯤꯌꯨꯀꯣ, ꯁꯥꯔ꯫ ꯁꯥꯔ, ꯑꯩꯈꯣꯏ ꯄꯨꯟꯅ ꯍꯣꯠꯅꯃꯤꯟꯅꯁꯤ꯫ ꯑꯗꯨꯒ ꯑꯩꯅ ꯍꯥꯏꯖꯔꯤꯕ ꯃꯐꯝꯁꯤꯡ ꯑꯗꯨꯒꯤ ꯗꯤꯇꯦꯜꯁꯇꯣ ꯃꯗꯨꯃꯇꯪꯒ ꯆꯦꯗꯨꯗ ꯏꯕꯤꯌꯨ꯫ ꯑꯩ ꯖꯣꯏꯀꯨꯃꯥꯔ, ꯑꯩ ꯖꯣꯏꯀꯨꯃꯥꯔ꯫ ꯁꯥꯔ, ꯑꯩ ꯅꯛꯅ ꯂꯩꯖꯩꯌꯦ, ꯁꯥꯔ꯫ ꯀꯔꯤꯅꯣ ꯁꯥꯔ ꯍꯥꯏꯔꯤꯁꯦ? ꯂꯣꯏ ꯏꯌꯨ꯫ ꯀꯔꯤꯅꯣ ꯑꯩ ꯃꯤꯠꯀ ꯑꯝꯇ ꯎꯗꯦ꯫ ꯀꯔꯤ ꯃꯥꯅ ꯌꯥꯎꯈꯤꯕ ꯐꯪꯁꯟꯁꯤꯡ, ꯑꯗꯨ ꯃꯥꯅ ꯀꯔꯤ ꯀꯔꯤꯅꯣ ꯌꯥꯎꯈꯤꯕ, ꯋꯥ ꯉꯥꯡꯈꯤꯕ, ꯀꯔꯤꯅꯣ ꯃꯥꯅ ꯀꯔꯤ ꯀꯔꯤꯅꯣ ꯌꯥꯝꯅ ꯑꯦꯗꯚꯥꯏꯁꯀ ꯌꯥꯝ ꯄꯤꯈꯤꯗꯥꯏꯅꯦ? ꯅꯣꯛꯄꯨ ꯅꯣꯛꯅꯤꯡꯉꯤꯅꯦ ꯑꯩ꯫ ꯑꯄꯪꯒꯤ ꯃꯔꯟꯗꯨ ꯑꯁꯦꯡꯕꯅ ꯆꯥꯏ ꯑꯗꯨꯅꯤꯅꯦ꯫ ꯑꯩ ꯖꯣꯏꯀꯨꯃꯥꯔ, ꯀꯔꯤ ꯄꯩꯁꯥꯗꯨ ꯂꯧꯐꯝ ꯊꯣꯛꯇꯦ ꯍꯥꯏꯔꯤꯁꯤꯕꯨ ꯅꯪꯕꯨ? ꯀꯔꯤꯝꯇ ꯈꯪꯗ꯭ꯔꯗꯤ ꯖꯣꯏꯀꯨꯃꯥꯔ ꯅꯪꯕꯣ? ꯀꯔꯤ ꯌꯦꯟ ꯐꯨꯠꯁꯤꯒ ꯇꯥꯎꯁꯤꯒ ꯉꯧꯁꯤꯒ ꯁꯤꯒꯨꯝꯕꯁꯤ ꯀꯔꯤꯝꯇ ꯈꯪꯗꯦꯅꯦ ꯅꯪꯗꯤ꯫ ꯍꯩ ꯃꯍꯥ ꯄꯥꯄꯤ ꯆꯟꯗꯥ ꯅꯪꯕꯣ꯫ ꯁꯥꯔ, ꯋꯥꯔꯧꯕ ꯌꯥꯗꯦ, ꯁꯥꯔ꯫ ꯀꯦꯁ ꯑꯃ ꯂꯩꯈꯤꯕꯅꯤꯅ ꯇꯁꯦꯡꯅꯃꯛ ꯃꯗꯨ ꯀꯣꯛꯄꯤꯔꯒꯦ ꯍꯥꯏꯗꯨꯅ ꯍꯥꯏꯕ ꯂꯥꯛꯄꯗꯨꯗ ꯑꯩꯈꯣꯏꯁꯨ ꯆꯠꯅꯕꯤ ꯑꯣꯏꯔ ꯃꯥꯜꯂꯦ, ꯌꯥ ꯃꯥꯜꯂꯦꯅ, ꯁꯥꯔ꯫ ꯌꯥꯔꯦ, ꯌꯥꯔꯦ꯫ ꯖꯣꯏꯀꯨꯃꯥꯔ, ꯑꯃꯨꯛꯇ ꯏꯕꯤꯌꯨ꯫ ꯐꯖꯅ ꯑꯝꯇ ꯂꯣꯏꯁꯤꯟꯕꯤꯌꯨ꯫ ꯐꯅꯤ, ꯁꯥꯔ꯫ ꯑꯩ ꯂꯣꯏꯅ ꯏꯖꯒꯦ꯫ ꯖꯣꯏꯀꯨꯃꯥꯔ, ꯃꯍꯥꯛꯅ ꯌꯥꯎꯔꯝꯕ ꯐꯪꯁꯟꯁꯤꯡ ꯃꯐꯝ ꯑꯗꯨꯒ ꯅꯍꯥꯛ ꯌꯥꯎꯅ ꯆꯠꯃꯤꯟꯅꯔꯒ ꯑꯩꯈꯣꯏꯗ ꯃꯐꯝ ꯑꯗꯨ ꯇꯥꯛꯄꯤꯔꯣ꯫ ꯑꯗꯨꯒ ꯑꯩꯈꯣꯏꯅꯁꯨ ꯐꯪꯁꯟ ꯑꯗꯨ ꯃꯇꯧ ꯀꯔꯝꯅ ꯍꯥꯏꯈꯤꯕꯅꯣ, ꯑꯗꯨꯒ ꯃꯍꯥꯛꯅ ꯀꯔꯤ ꯀꯔꯤ ꯍꯥꯏꯔꯛꯈꯤꯕ, ꯃꯗꯨꯒꯤ ꯑꯀꯨꯞꯄ ꯃꯔꯣꯜ ꯈꯔꯁꯨ ꯑꯩꯈꯣꯏꯅ ꯈꯪꯕ ꯄꯥꯝꯃꯤ꯫ ꯁꯥꯔ, ꯍꯥꯏꯔꯤꯁꯤꯕꯨ ꯄꯩꯁꯥ ꯂꯧꯈꯤꯕ ꯈꯛ ꯑꯗꯨꯒꯤꯔ? ꯑꯗꯨꯒ ꯖꯣꯏꯀꯨꯃꯥꯔ, ꯃꯅꯨꯡꯒꯤ ꯋꯥꯔꯤ ꯈꯔ ꯂꯩ, ꯁꯣꯏꯗꯅ ꯈꯪꯂꯛꯀꯅꯤ꯫ ꯍꯧꯖꯤꯛꯀꯤꯗꯤ ꯃꯇꯝ ꯈꯔ ꯉꯥꯏꯈꯤꯁꯤ꯫ ꯐꯅꯤ, ꯁꯥꯔ꯫ ꯑꯁꯨꯝꯅ ꯏꯟꯁꯄꯦꯛꯇꯔ ꯇꯌꯥꯏꯅ ꯃꯐꯝ ꯑꯗꯨꯗꯒꯤ ꯑꯥꯔ.ꯀꯦ. ꯄ꯭ꯔꯤꯇꯝꯅ ꯌꯥꯎꯈꯤꯕ ꯁ꯭ꯀꯨꯜ ꯀꯣꯂꯦꯖꯀꯤ ꯐꯪꯁꯟꯁꯤꯡ ꯇꯣꯉꯥꯟ ꯇꯣꯉꯥꯟꯕ ꯃꯐꯝ ꯀꯌꯥꯗ ꯐꯪꯁꯟ ꯌꯥꯎꯈꯤꯕ ꯃꯐꯝ ꯑꯗꯨꯒꯤ ꯗꯤꯇꯦꯜꯁ ꯑꯃꯁꯨ ꯈꯣꯝꯒꯠꯈꯤꯔꯝꯃꯤ꯫ ꯃꯁꯤꯒꯤ ꯃꯇꯨꯡꯗ ꯃꯐꯝ ꯑꯗꯨꯗ ꯆꯠꯇꯨꯅ ꯑꯥꯔ.ꯀꯦ. ꯄ꯭ꯔꯤꯇꯝꯒꯤ ꯃꯇꯥꯡꯗ ꯑꯃꯗꯤ ꯃꯍꯥꯛꯅ ꯀꯔꯤ ꯀꯔꯤ ꯍꯥꯏꯔꯝꯕ, ꯀꯔꯤ ꯀꯔꯤ ꯊꯧꯑꯣꯡꯁꯤꯡ ꯇꯧꯔꯝꯕ, ꯃꯍꯥꯛ ꯂꯥꯛꯄ ꯃꯇꯝꯗ ꯀꯔꯤ ꯒꯥꯔꯤ ꯇꯣꯡꯕ, ꯃꯍꯥꯛꯀꯤ ꯁ꯭ꯀꯣꯔꯠ ꯌꯥꯎꯔꯛꯈꯤꯕ꯭ꯔꯥ, ꯅꯠꯇ꯭ꯔꯒ ꯃꯍꯥꯛꯀꯤ ꯃꯑꯣꯡ ꯃꯇꯧ ꯀꯔꯝꯗꯧꯏ, ꯃꯁꯤꯒꯤ ꯃꯇꯥꯡꯗ ꯆꯞ ꯆꯥꯅ ꯔꯤꯄꯣꯔꯠ ꯑꯃ ꯈꯣꯝꯒꯠꯈꯤ꯫ ꯑꯃꯗꯤ ꯄꯨꯂꯤꯁ ꯁ꯭ꯇꯦꯁꯟꯗ ꯏꯟꯁꯄꯦꯛꯇꯔ ꯇꯌꯥꯏ ꯑꯃꯗꯤ ꯃꯍꯥꯛꯀꯤ ꯇꯤꯝ ꯂꯥꯛꯈꯤ꯫ ꯁꯥꯔ, ꯍꯧꯖꯤꯛ ꯑꯣꯏꯔꯤꯕ ꯐꯤꯕꯝꯁꯤꯗꯗꯤ ꯁꯥꯔ, ꯃꯍꯥꯛꯀꯤ ꯃꯑꯣꯡꯁꯤꯕꯨ ꯆꯞ ꯆꯥꯅ ꯑꯩꯈꯣꯏꯅ ꯀꯔꯝꯅ ꯈꯪꯒꯅꯤ ꯁꯥꯔ? ꯁꯟꯇꯣꯁ, ꯍꯧꯖꯤꯛꯇꯤ ꯍꯥꯏꯕ ꯈꯔ ꯂꯨꯔꯦ꯫ ꯃꯍꯥꯛꯀꯤ ꯊꯧꯑꯣꯡꯁꯤꯡ ꯑꯁꯤꯅ ꯍꯥꯏꯔꯕꯗꯤ ꯃꯍꯥꯛ ꯆꯞ ꯆꯥꯅ IPS officer ꯑꯃꯅꯤ ꯍꯥꯏꯕꯗꯤ ꯃꯌꯦꯛ ꯁꯦꯡꯅ ꯇꯥꯛꯄꯒꯨꯝ ꯇꯧꯏ꯫ ꯑꯗꯨꯕꯨ ꯀꯗꯥꯏꯋꯥꯏꯗꯅꯣꯃ ꯃꯍꯥꯛꯅ ꯇꯧꯔꯤꯕ ꯊꯧꯑꯣꯡꯁꯤꯡ ꯑꯁꯤꯗ ꯄꯨꯂꯤꯁ ꯃꯥꯟꯗꯕ ꯃꯑꯣꯡ ꯑꯃꯈꯛꯇꯤ ꯌꯥꯎꯔꯤ꯫ ꯁꯥꯔ, ꯃꯁꯤꯕꯨ ꯍꯣꯝ ꯗꯤꯄꯥꯔꯠꯃꯦꯟꯗ ꯇꯧꯔꯒ ꯃꯥꯕꯨ ꯏꯟꯀ꯭ꯋꯥꯔꯤ ꯆꯠꯊꯔꯒ ꯃꯍꯥꯛꯀꯤ ꯗꯤꯇꯦꯜꯁ ꯑꯃ ꯈꯪꯕ ꯌꯥꯔꯣꯏꯗ꯭ꯔꯥ? ꯉꯥꯏꯈꯣ ꯑꯉꯥꯡꯁꯥ, ꯐꯝꯁꯤ꯫ ꯒꯥꯡꯃꯩ꯫ ꯁꯥꯔ꯫ ꯀꯩꯗꯧꯔꯦ ꯅꯪ ꯇꯨꯃꯤꯟ ꯂꯩꯔꯗꯤ? ꯅꯍꯥꯟꯈꯩꯗꯤ ꯃꯔꯛ ꯌꯥꯝ ꯊꯠꯇꯥꯏꯅꯦ꯫ ꯁꯥꯔ, ꯃꯔꯛ ꯊꯠꯀꯗꯕ ꯀꯤꯔꯦꯗ ꯁꯥꯔ꯫ ꯑꯁꯂꯤꯔ ꯅꯀꯂꯤꯔ ꯀꯔꯤꯅꯣ ꯃꯦꯟ ꯃꯥꯟ ꯇꯥꯗ꯭ꯔꯦꯗ ꯁꯥꯔ꯫ ꯃꯥꯅ ꯇꯧꯔꯝꯂꯤꯕ ꯃꯐꯝꯁꯤꯡ ꯑꯗꯨꯗ ꯍꯥꯏꯔꯗꯤ ꯁꯥꯔ, ꯑꯃꯨꯛꯁꯨ ꯄꯩꯁꯥ ꯆꯥꯕꯒꯤ ꯃꯑꯣꯡꯁꯨ ꯃꯥꯜꯂꯤ꯫ ꯑꯗꯨꯕꯨ ꯁꯥꯔ, ꯄꯨꯂꯤꯁꯅ ꯄꯩꯁꯥ ꯆꯥꯕ ꯍꯥꯏꯕꯁꯤꯗꯤ ꯑꯅꯧꯕ ꯅꯠꯇꯦꯗꯣ ꯁꯥꯔ꯫ ꯒꯥꯡꯃꯩ꯫ ꯁꯥꯔꯕꯨꯗꯤ ꯅꯠꯇꯕ ꯁꯥꯔ꯫ ꯈꯔꯁꯨ ꯑꯗꯨꯝ ꯂꯩꯕꯅꯤꯅꯀꯣ ꯁꯥꯔ꯫ ꯑꯗꯨ ꯁꯥꯔ, ꯃꯁꯤꯕꯨ ꯑꯩꯈꯣꯏꯅ DGPꯗ ꯗꯥꯏꯔꯦꯛ ꯃꯥꯒꯤ ꯃꯔꯝꯗ ꯍꯪꯕ ꯌꯥꯔꯣꯏꯗ꯭ꯔꯥ ꯁꯥꯔ? ꯃꯗꯨ ꯌꯥꯝ ꯂꯨꯏꯅꯦ꯫ ꯑꯩꯈꯣꯏꯅ ꯍꯦꯛꯇ ꯍꯪꯕ ꯌꯥꯗꯕ ꯂꯩ꯫ ꯔꯤꯄꯣꯔꯠ ꯑꯃ ꯅꯠꯇ꯭ꯔꯒ ꯀ꯭ꯔꯥꯏꯝꯗ ꯃꯤ ꯍꯥꯠꯂꯝꯕ ꯅꯠꯇ꯭ꯔꯒ ꯀꯔꯤꯒꯨꯝꯕ ꯍꯤꯔꯝ ꯑꯃꯠꯇꯗ ꯃꯍꯥꯛ ꯆꯦꯟꯍꯟꯕ ꯑꯣꯏꯔꯗꯤ ꯑꯩꯈꯣꯏꯅ ꯍꯪꯉꯨꯕ ꯌꯥꯕ꯫ ꯑꯗꯨꯕꯨ ꯁꯥꯔ, ꯍꯧꯖꯤꯛ ꯃꯦꯙꯥꯒꯤ ꯃꯥꯒꯤ ꯀꯦꯁ ꯑꯁꯤꯒꯤ ꯃꯇꯥꯡꯗ ꯍꯪꯕꯗꯤ ꯁꯥꯔ, ꯅꯨꯡꯁꯤ ꯅꯨꯡꯉꯣꯟꯗ ꯀꯥꯏꯅꯕꯒꯤ ꯄꯥꯎ ꯐꯥꯎꯅꯗꯕꯒꯤ ꯑꯩꯅ DGPꯗ ꯍꯪꯕ ꯌꯥꯕ ꯅꯠꯇꯦꯅꯦ ꯒꯥꯡꯃꯩ꯫ ꯍꯣꯏ, ꯑꯗꯨꯕꯨꯗꯤ ꯁꯥꯔ꯫ ꯑꯗꯨꯕꯨ ꯁꯥꯔ, ꯑꯁ, ꯈꯪꯗ꯭ꯔꯦꯗ ꯁꯥꯔ꯫ ꯀꯔꯝꯕꯅ ꯑꯁꯂꯤꯅꯣ, ꯀꯔꯝꯕꯅ ꯅꯀꯂꯤꯅꯣ ꯃꯦꯟ ꯃꯥꯟ ꯇꯥꯗ꯭ꯔꯦ꯫ ꯃꯥꯒꯤ ꯐꯣꯇꯣꯁꯤꯡ ꯑꯁꯤꯅ ꯌꯦꯡꯕꯗꯤ ꯃꯁꯛꯁꯨ ꯐꯖꯩꯅꯦ ꯁꯥꯔ꯫ ꯑꯗꯨꯒ ꯃꯀꯣꯏ ꯃꯇꯦꯛ ꯑꯃꯁꯨ ꯈꯥꯛꯑꯦ, ꯑꯗꯨꯒ ꯃꯁꯥꯁꯨ ꯁꯤꯠ ꯅꯥꯜꯂꯦ꯫ ꯌꯦꯡꯕꯗꯗꯤ ꯄꯨꯔꯥ IPSꯀꯤ IPSꯅꯤꯅꯦ ꯃꯥꯗꯤ ꯁꯥꯔ꯫ ꯑꯗꯨꯕꯨ ꯑꯉꯥꯡꯁꯥ, ꯉꯁꯤꯒꯤ ꯑꯩꯈꯣꯏꯒꯤ ꯏꯟꯀ꯭ꯋꯥꯔꯤꯁꯤꯗ ꯑꯩꯈꯣꯏꯅ ꯈꯪꯕꯗꯤ ꯃꯍꯥꯛ ꯊꯕꯛ ꯊꯧꯔꯝꯁꯤꯡꯗ ꯃꯍꯥꯛ ꯐꯖꯅ ꯂꯥꯛꯏ꯫ 3 ꯁ꯭ꯇꯥꯔ꯫ ꯄ꯭ꯔꯥꯏꯚꯦꯠ ꯚꯦꯍꯤꯀꯜꯗ 3 ꯁ꯭ꯇꯥꯔ ꯅꯞꯄꯒ ꯂꯥꯛꯏ ꯍꯥꯏꯕꯁꯤꯅꯤ꯫ ꯌꯥꯏ꯫ ꯃꯍꯥꯛ ꯏꯟꯇꯦꯂꯤꯖꯦꯟꯁ ꯑꯃꯗ ꯊꯕꯛ ꯇꯧꯕ ꯑꯣꯏꯔꯒꯗꯤ ꯃꯍꯥꯛꯀꯤ ꯁ꯭ꯀꯣꯔꯠ ꯌꯥꯎꯗ꯭ꯔꯕꯁꯨ ꯃꯍꯥꯛꯅ ꯆꯠꯄꯗꯤ ꯌꯥꯏ꯫ ꯑꯗꯨꯕꯨ ꯃꯐꯝ ꯑꯁꯤꯗ ꯃꯍꯥꯛꯅ 3 ꯁ꯭ꯇꯥꯔ ꯅꯞꯄ ꯒꯥꯔꯤ ꯑꯃꯗ ꯂꯥꯛꯂꯒ ꯐꯪꯁꯟ ꯌꯥꯎꯕ, ꯃꯣꯇꯤꯚꯦꯁꯅꯦꯜ ꯁ꯭ꯄꯤꯆ ꯄꯤꯕ, ꯑꯗꯨꯒ ꯐꯪꯁꯟꯗꯨ ꯌꯥꯎꯕꯒꯤ ꯐꯤꯜꯝ ꯁ꯭ꯇꯥꯔꯒꯤ ꯇꯥꯏꯞꯇ ꯅꯠꯇ꯭ꯔꯒ ꯇꯣꯉꯥꯟ ꯇꯣꯉꯥꯟꯕ ꯑꯥꯔꯇꯤꯁꯁꯤꯡꯅ ꯑꯦꯡꯀꯔꯤꯡ ꯇꯧꯕ, ꯍꯣꯁ ꯇꯧꯕꯗ ꯄꯩꯁꯥ ꯂꯧꯕ ꯑꯗꯨꯒꯨꯝꯅ IPS officer ꯑꯃꯅ ꯐꯪꯁꯟ ꯌꯥꯎꯔꯒ ꯄꯩꯁꯥ ꯂꯧꯕ ꯍꯥꯏꯕꯁꯤꯗꯤ ꯁ꯭ꯋꯥꯏꯒꯤ ꯃꯇꯥꯡꯁꯤꯗꯅꯦ ꯑꯩꯅ ꯃꯝꯃꯤꯁꯦ꯫ ꯑꯗꯣ ꯁꯥꯔ, DGP ꯅꯠꯇ꯭ꯔꯁꯨ ꯁꯥꯔ, ꯑꯇꯩ ꯑꯇꯩ ꯃꯥꯒꯤ ꯐꯣꯇꯣꯗ ꯁꯥꯔ, ꯃꯉꯣꯟꯗ ꯄ꯭ꯔꯥꯏꯖ ꯄꯤꯕꯒ ꯌꯥꯎꯕ, ꯑꯗꯨꯒ ꯁꯥꯔ, ꯃꯈꯣꯏꯗ ꯃꯥꯒꯤ ꯃꯔꯝ ꯍꯪꯕꯗꯤ? ꯒꯥꯡꯃꯩ, ꯑꯗꯨꯁꯨ ꯀꯔꯤꯒꯨꯝꯕ ꯃꯍꯥꯛꯅ ꯃꯔꯥꯜ ꯂꯩꯕ ꯃꯤ ꯑꯃ ꯑꯣꯏꯔꯝꯕ ꯇꯥꯔꯒꯗꯤ, ꯑꯗꯨ ꯑꯣꯏꯔꯗꯤ ꯐꯩꯗꯣ꯫ ꯃꯗꯨ ꯅꯠꯇꯗꯨꯅ ꯑꯩꯈꯣꯏꯅ ꯃꯍꯥꯛꯀꯤ ꯃꯔꯝꯗ ꯋꯥꯍꯪ ꯄꯥꯎꯍꯪꯉꯤ, ꯊꯤꯒꯠꯂꯦ ꯍꯥꯏꯗꯨꯅ ꯋꯥꯐꯝꯁꯦ ꯍꯥꯏꯔꯨꯔꯕꯗꯤ, ꯑꯣꯟꯁꯤꯜꯂꯒ ꯑꯩꯈꯣꯏꯗ ꯑꯣꯏꯅ ꯃꯗꯨꯅ ꯐꯕ ꯑꯣꯏꯔꯣꯏꯗꯧꯔꯤꯕ꯫ ꯍꯥꯏꯕꯗꯤ IPS officer ꯑꯃ ꯑꯣꯏꯔꯕꯗꯤ ꯑꯩꯒꯤ ꯏꯊꯛ ꯊꯣꯡꯕꯗꯤ ꯑꯣꯏꯒꯗꯧꯔꯤꯕꯅꯤꯗꯅ꯫ ꯑꯁ, ꯆꯨꯝꯃꯤꯅꯦ ꯑꯗꯨꯁꯨ ꯁꯥꯔ꯫ ꯑꯗꯨꯕꯨ ꯀꯔꯝꯍꯥꯏꯅ ꯇꯧꯒꯅꯤ ꯁꯥꯔ? ꯃꯁꯤꯅ ꯑꯣꯏꯕ ꯇꯥꯏꯅꯦ꯫ ꯉꯔꯥꯡ ꯂꯥꯛꯑꯝꯕ ꯅꯨꯄꯤ ꯃꯆꯥ ꯀꯨꯟꯇꯤ ꯃꯆꯥ ꯃꯆꯥꯁꯤꯡꯗꯣ, ꯃꯈꯣꯏꯁꯨ ꯑꯗꯨꯝ ꯀꯟꯐ꯭ꯌꯨꯁ ꯆꯠꯄ ꯖꯥꯠꯅꯤꯗ꯫ ꯄꯨꯂꯤꯁ ꯑꯩꯈꯣꯏꯁꯨ ꯀꯦꯁ ꯑꯁꯤꯗ ꯑꯁꯨꯛ ꯌꯥꯝꯅ ꯀꯟꯐ꯭ꯌꯨꯁ ꯆꯠꯂꯗꯤ, ꯅꯨꯄꯤ ꯃꯆꯥꯁꯤꯡ ꯑꯁꯤꯗꯤ ꯀꯔꯤ ꯀꯟꯐ꯭ꯌꯨꯁ ꯆꯠꯂꯣꯏ ꯁꯥꯔ? ꯑꯗꯨꯕꯨ ꯒꯥꯡꯃꯩ, ꯃꯤꯑꯣꯏ ꯑꯗꯨ ꯁꯥꯁꯤꯟꯅꯕ IPSꯅꯤ ꯍꯥꯏꯗꯨꯅ ꯀꯦꯁ ꯇꯧꯔꯝꯕ ꯅꯠꯇꯦ꯫ ꯐꯦꯁꯕꯨꯛꯇꯒꯤ IPS officer ꯑꯃꯒ ꯃꯍꯥꯛꯀ ꯈꯪꯅꯩ, ꯅꯨꯡꯁꯤꯅꯩ, ꯅꯨꯡꯁꯤꯕꯒꯤ ꯑꯆꯦꯠꯄ ꯃꯔꯤ ꯂꯩꯅꯩ ꯍꯥꯏꯕꯅꯤ꯫ ꯑꯗꯨꯕꯨ ꯑꯅꯤꯡꯕ ꯑꯄꯥꯝꯕ ꯊꯨꯡꯈ꯭ꯔꯕ ꯃꯇꯨꯡꯗ ꯃꯍꯥꯛꯄꯨ ꯊꯧꯑꯣꯏꯕꯤꯗꯦ, ꯊꯋꯥ ꯁꯥꯗꯦ, ꯐꯣꯟ ꯄꯥꯏꯔꯛꯇꯦ, ꯑꯗꯨꯒ ꯃꯍꯥꯛꯀꯤ ꯃꯌꯨꯝ ꯈꯪꯗꯦ꯫ ꯇꯁꯦꯡꯅ ꯃꯍꯥꯛꯀꯤ ꯑꯁꯦꯡꯕ ꯈꯔꯗꯤ ꯅꯨꯄꯤ ꯑꯁꯤꯗ ꯑꯔꯣꯟꯕ ꯑꯣꯏꯅ ꯊꯝꯃꯤ ꯍꯥꯏꯕ ꯋꯥꯐꯝꯁꯤꯅꯤ꯫ ꯃꯗꯨꯅ ꯐꯣꯟ ꯄꯥꯏꯔꯛꯇꯕꯒ ꯃꯍꯥꯛꯅ ꯇꯧꯔꯤꯕ ꯃꯑꯣꯡ ꯑꯁꯤꯗ ꯁꯥꯁꯤꯟꯅꯕ ꯑꯣꯏꯔꯝꯒꯗ꯭ꯔꯥ ꯍꯥꯏꯕꯒꯤ ꯀꯝꯄ꯭ꯂꯦꯟ꯫ ꯇꯁꯦꯡꯅꯃꯛ ꯍꯧꯖꯤꯛ ꯍꯧꯖꯤꯛ ꯅꯨꯄꯤ ꯃꯆꯥ ꯑꯗꯨꯗ IPS ꯑꯗꯨꯅ ꯃꯥꯏ ꯑꯣꯟꯁꯤꯜꯂꯛꯂꯕꯗꯤ ꯑꯩꯈꯣꯏ ꯑꯃꯨꯛ ꯀꯔꯤꯃꯠꯇ ꯇꯧꯕ ꯉꯝꯃꯣꯏꯗꯣꯏꯔꯥ? ꯔꯦꯀꯣꯔꯗ ꯑꯃ ꯆꯤꯡꯊꯣꯛꯎ꯫ ꯀꯅꯥ ꯀꯅꯥꯒ ꯋꯥꯔꯤ ꯁꯥꯟꯅꯩ, ꯀꯅꯥꯒ ꯄꯥꯎ ꯐꯥꯎꯅꯩ, ꯃꯗꯣꯝꯗ ꯑꯃꯨꯛ ꯍꯪꯉꯒ ꯑꯇꯣꯞꯄ ꯅꯨꯄꯤ ꯃꯆꯥ ꯑꯅꯧꯕ ꯈꯔꯗ ꯑꯃꯨꯛ ꯃꯦꯗꯥꯗ ꯇꯥꯈꯤꯕ ꯗꯁꯥ ꯑꯁꯤꯒꯨꯝꯅ ꯇꯥꯒꯗꯧꯔꯤꯕ ꯖꯥꯠꯂꯥ? ꯃꯍꯥꯛ ꯑꯁꯦꯡꯕꯃꯛꯀꯤ IPS officer ꯑꯃꯔꯥ? ꯃꯍꯥꯛꯀꯤ ꯃꯌꯨꯝ ꯀꯗꯥꯏꯗꯒꯤꯅꯣ? ꯑꯗꯨꯒ ꯃꯍꯥꯛꯅ ꯀꯔꯤꯒꯤꯗꯃꯛ ꯍꯣꯇꯦꯜꯗ ꯂꯩꯔꯤꯕꯅꯣ ꯍꯥꯏꯕꯗꯨ ꯅꯈꯣꯏ ꯃꯨꯟꯅ ꯈꯪꯅꯅꯕ ꯑꯃꯨꯛ ꯍꯣꯠꯅꯧ꯫ ꯐꯒꯅꯤ, ꯁꯥꯔ꯫ ꯃꯁꯤꯒꯤ ꯃꯇꯨꯡꯗ ꯏꯟꯁꯄꯦꯛꯇꯔ ꯇꯌꯥꯏꯅ DSP ꯇꯝꯐꯥꯗ ꯀꯣꯜ ꯇꯧꯈꯤꯔꯝꯃꯤ꯫ ꯍꯜꯂꯣ, ꯇꯝꯐꯥ꯫ ꯇꯌꯥꯏ, ꯀꯩ ꯂꯩꯔꯒꯦ? ꯇꯝꯐꯥ, ꯃꯦꯙꯥ ꯀꯧꯕ ꯅꯨꯄꯤ ꯃꯆꯥ ꯑꯃꯒꯤ ꯀꯦꯁ ꯑꯃꯈꯛ ꯂꯥꯛꯏꯅꯦ꯫ ꯇꯌꯥꯏ, ꯀꯔꯤ ꯇꯧ ꯍꯥꯏꯕꯅꯣ? ꯑꯩ ꯀꯔꯤ ꯇꯧꯖꯔꯨꯒꯦ? ꯇꯝꯐꯥ, RK Pritam ꯀꯧꯕ ꯐꯦꯁꯕꯨꯛ ꯑꯦꯀꯥꯎꯟ ꯑꯃꯗꯒꯤ ꯃꯁꯥꯅ ꯃꯁꯥꯕꯨ IPSꯅꯤ ꯍꯥꯏꯖꯕꯅꯤ꯫ ꯑꯗꯨꯕꯨ ꯇꯁꯦꯡꯅ ꯃꯍꯥꯛꯁꯤ ꯀꯔꯝꯕ ꯕꯦꯆꯀꯤ IPSꯅꯣ ꯍꯥꯏꯕꯁꯨ ꯃꯗꯨ ꯆꯞ ꯆꯥꯕ ꯈꯪꯗ꯭ꯔꯤ꯫ ꯑꯗꯨꯒ ꯑꯣꯜ ꯏꯟꯗꯤꯌꯥꯒꯤ ꯑꯣꯏꯕ IPSꯀꯤ ꯑꯗꯨꯒꯨꯝꯕ ꯃꯦꯝꯕꯔ ꯑꯣꯏꯕꯒꯤ ꯀꯥꯔꯗ ꯑꯃꯈꯛꯇꯤ ꯃꯍꯥꯛꯀꯤ ꯐꯦꯁꯕꯨꯛꯀꯤ ꯄ꯭ꯔꯣꯐꯥꯏꯜꯗꯁꯨ ꯑꯞꯂꯣꯗ ꯇꯧꯏ꯫ ꯑꯗꯨꯕꯨ ꯃꯗꯨꯗꯗꯤ ꯃꯌꯦꯛ ꯁꯦꯡꯅ ꯈꯪꯕ ꯉꯝꯗ꯭ꯔꯤ꯫ ꯑꯩꯈꯣꯏꯅ ꯊꯤꯖꯤꯟꯕ ꯃꯇꯝꯗ IIT ꯗꯦꯜꯂꯤꯗ B.Tech pass ꯇꯧꯈꯤꯕ ꯃꯤꯅꯤ꯫ ꯑꯗꯨꯒ ꯁꯤꯚꯤꯜ ꯁꯔꯚꯤꯁꯦꯁꯀꯤ ꯄꯔꯤꯈ꯭ꯌꯥ ꯊꯥꯒꯗꯕ ꯃꯍꯩꯔꯣꯏꯁꯤꯡꯗ ꯃꯍꯥꯛꯅ ꯃꯣꯇꯤꯚꯦꯁꯅꯦꯜ ꯁ꯭ꯄꯤꯆ ꯑꯣꯏꯅ ꯄꯤꯕ ꯉꯝꯕ ꯃꯤ ꯑꯃꯈꯛꯁꯨꯅꯤ꯫ ꯃꯁꯤ ꯈꯛꯇ ꯅꯠꯇꯦ, ꯀꯣꯂꯦꯖꯇ, ꯁ꯭ꯀꯨꯜꯗ, ꯇꯣꯉꯥꯟ ꯇꯣꯉꯥꯟꯕ ꯀꯜꯆꯔꯦꯜ ꯑꯥꯏꯇꯦꯝꯗ ꯃꯍꯥꯛꯁꯦ ꯏꯟꯚꯥꯏꯠ ꯇꯧꯗꯨꯅ ꯃꯍꯥꯛ VIPꯁꯤꯡꯒꯤ ꯃꯔꯛꯇꯁꯨ ꯐꯝꯃꯤ꯫ ꯃꯗꯨ ꯈꯛꯇꯁꯨ ꯅꯠꯇꯅ, ꯃꯀꯣꯛ ꯊꯣꯡꯕ ꯂꯝꯗꯝ ꯑꯁꯤꯒꯤ ꯂꯩꯔꯤꯕ ꯄꯨꯂꯤꯁ ꯑꯣꯐꯤꯁꯤꯌꯦꯜ ꯈꯔꯒꯤ ꯃꯅꯥꯛꯇ ꯐꯝꯗꯨꯅ ꯊꯧꯔꯝ ꯌꯥꯎꯕꯁꯨ ꯌꯥꯎꯏ꯫ ꯌꯥꯝꯅ ꯁ꯭ꯃꯥꯔꯠ ꯑꯣꯏ, ꯌꯦꯡꯕꯗ ꯍꯦꯟꯁꯝ꯫ ꯇꯌꯥꯏ, ꯑꯗꯨꯗꯤ ꯃꯍꯥꯛ ꯀꯔꯝꯕ ꯄꯣꯁꯇ ꯂꯩ, ꯅꯠꯇ꯭ꯔꯒ ꯀꯔꯝꯕ ꯕꯦꯆꯀꯤꯅꯣ? ꯑꯗꯨꯒ ꯍꯧꯖꯤꯛ ꯍꯧꯖꯤꯛ ꯃꯍꯥꯛꯀꯤ ꯐꯝꯁꯤ ꯀꯔꯤꯅꯣ ꯍꯥꯏꯕꯒꯤꯔꯥ? ꯇꯝꯐꯥ, ꯃꯍꯥꯛ ꯃꯁꯥꯃꯛꯅ ꯍꯧꯖꯤꯛ ꯍꯥꯏꯕꯁꯤ CID ꯗꯦꯜꯂꯤꯗ ꯃꯍꯥꯛ ꯊꯕꯛ ꯇꯧꯔꯝꯃꯤ, ꯑꯗꯨꯒ ꯀ꯭ꯔꯥꯏꯝ ꯕ꯭ꯔꯥꯟꯆꯇꯁꯨ ꯊꯕꯛ ꯇꯧꯔꯝꯃꯤ꯫ ꯍꯧꯖꯤꯛ ꯍꯧꯖꯤꯛꯅ CBC SP ꯏꯟꯇꯦꯂꯤꯖꯦꯟꯁꯀꯤ ꯄꯣꯁꯇ ꯂꯩ ꯍꯥꯏꯕꯁꯤ꯫ ꯑꯗꯨ ꯇꯌꯥꯏ, ꯍꯧꯖꯤꯛ ꯃꯉꯣꯟꯗ ꯆꯤꯡꯅꯔꯤꯕꯁꯤ ꯀꯔꯤꯅꯣ? ꯑꯗꯨꯒ ꯅꯨꯄꯤ ꯑꯗꯨꯗ ꯊꯣꯛꯂꯤꯕ ꯀꯦꯁꯅ ꯀꯔꯤꯅꯣ? ꯍꯧꯖꯤꯛ ꯍꯧꯖꯤꯛ ꯅꯨꯄꯤ ꯑꯁꯤꯗ ꯊꯣꯛꯂꯤꯕ ꯀꯦꯁ ꯑꯁꯤꯅ, ꯇꯝꯐꯥ, ꯐꯦꯁꯕꯨꯛꯇ ꯃꯦꯁꯦꯟꯖꯔꯗ ꯈꯪꯅꯔꯛꯄꯅꯤ꯫ ꯃꯗꯨꯗꯒꯤ ꯃꯈꯣꯏꯅ ꯅꯨꯡꯁꯤ ꯂꯝꯕꯤꯗ ꯂꯥꯛꯏ꯫ ꯑꯗꯨꯒ ꯑꯆꯦꯠꯄ ꯅꯨꯡꯁꯤ ꯃꯔꯤ ꯊꯝꯅꯔꯦ꯫ ꯍꯧꯖꯤꯛꯅ ꯅꯨꯄꯥ ꯑꯁꯤꯅ ꯐꯣꯟ ꯄꯥꯏꯈꯤꯗ꯭ꯔꯦ, ꯀꯔꯤꯃꯠꯇ ꯊꯧꯋꯥ ꯁꯥꯕꯤꯗ꯭ꯔꯦ ꯍꯥꯏꯕꯁꯤ꯫ ꯑꯗꯨꯅ ꯅꯨꯄꯥ ꯑꯁꯤꯒꯤ ꯑꯦꯗ꯭ꯔꯦꯁꯁꯨ ꯈꯪꯗꯦ꯫ ꯃꯍꯥꯛ ꯑꯁꯤ IPSꯅꯤ ꯍꯥꯏꯕꯗꯤ ꯈꯪꯏ꯫ ꯇꯁꯦꯡꯅꯃꯛ IPS ꯑꯣꯏꯔꯤꯕ꯭ꯔꯥ ꯑꯣꯏꯗ꯭ꯔꯤꯕ꯭ꯔꯥ ꯍꯥꯏꯕꯁꯤ ꯑꯩꯈꯣꯏꯅ ꯏꯟꯚꯦꯁꯇꯤꯒꯦꯁꯟ ꯆꯠꯊꯕ ꯃꯇꯝꯗꯁꯨ ꯂꯩꯕꯥꯛꯀꯤ ꯃꯃꯤꯡ ꯂꯩꯔꯕ ꯃꯤꯑꯣꯏ ꯀꯌꯥꯒ ꯐꯣꯇꯣ ꯀꯥꯞꯂꯤꯕ, ꯂꯣꯏꯅꯅ ꯃꯣꯇꯤꯚꯦꯁꯅꯦꯜ ꯁ꯭ꯄꯤꯆ ꯀꯌꯥ ꯄꯤꯕ ꯆꯠꯂꯤꯕꯁꯤꯅꯗꯤ ꯑꯃꯨꯛꯁꯨ ꯑꯁꯦꯡꯕ ꯃꯥꯜꯂꯤ꯫ ꯃꯁꯤꯒꯤ ꯃꯔꯝꯗ ꯅꯪꯒꯤ ꯃꯥꯏꯀꯩꯗꯒꯤ ꯑꯃꯨꯛꯇꯪ ꯈꯪꯗꯣꯛꯅꯕ ꯍꯣꯠꯅꯔꯛꯄꯗ ꯑꯩꯈꯣꯏꯒꯤ ꯃꯇꯦꯡ ꯄꯥꯡꯉꯗꯤ ꯌꯥꯝ ꯅꯨꯡꯉꯥꯏꯅꯤ꯫ ꯇꯌꯥꯏ, ꯑꯩ ꯁꯣꯏꯗꯅ ꯍꯣꯠꯅꯔꯛꯀꯦ꯫ ꯑꯩ DGPꯒ ꯋꯥꯔꯤ ꯁꯥꯟꯅꯔꯒ ꯋꯥꯐꯝ ꯑꯁꯤ ꯈꯪꯍꯜꯂꯧꯔꯥ? ꯅꯠꯇꯦ, ꯅꯠꯇꯦ, ꯇꯝꯐꯥ꯫ DGPꯒ ꯋꯥꯔꯤ ꯁꯥꯟꯅꯔꯕꯗꯤ ꯀꯔꯤꯒꯨꯝꯕ ꯃꯤꯑꯣꯏ ꯑꯗꯨꯅ ꯑꯆꯨꯝꯕ ꯑꯣꯏꯔꯝꯕ ꯇꯥꯔꯒꯗꯤꯅꯦ, ꯑꯩꯈꯣꯏꯅ ꯃꯍꯥꯛꯀꯤ ꯃꯊꯛꯇ ꯀꯔꯤꯒꯨꯝꯕ ꯈꯔ ꯊꯤꯒꯠꯂꯦ ꯈꯪꯈ꯭ꯔꯕꯗꯤ ꯏꯊꯛ ꯊꯣꯡꯕꯅꯤꯅ ꯃꯗꯨ ꯐꯖꯔꯣꯏ꯫ ꯑꯗꯨꯒ ꯂꯥꯛꯂꯤꯕ ꯀꯦꯁ ꯑꯁꯤꯁꯨ ꯆꯨꯝꯅꯇꯒꯤ ꯅꯨꯄꯤ ꯃꯆꯥ ꯑꯃꯒ ꯃꯍꯥꯛꯀ ꯈꯪꯅꯖꯔꯝꯕꯗꯒꯤ ꯄꯥꯎ ꯐꯥꯎꯅꯈꯤꯗ꯭ꯔꯦ ꯍꯥꯏꯕꯒꯤ ꯀꯦꯁ ꯑꯗꯨ ꯈꯛꯇꯅꯤ꯫ ꯃꯔꯛ ꯑꯁꯤꯗ ꯃꯍꯥꯛꯀꯤ ꯊꯧꯑꯣꯡ ꯈꯔꯗ ꯄꯨꯂꯤꯁ ꯁ꯭ꯇꯦꯁꯟ ꯈꯔꯗ ꯃꯍꯥꯛꯅ ꯄꯩꯁꯥ ꯂꯧꯊꯣꯛꯂꯝꯕ ꯑꯃꯗꯤ CBIꯅ ꯀꯦꯁ ꯊꯤꯒꯠꯂꯂꯣꯏ ꯍꯥꯏꯗꯨꯅ ꯃꯍꯥꯛꯅ ꯄꯩꯁꯥ ꯆꯥꯎꯅ ꯆꯥꯎꯅ ꯂꯧꯕꯁꯨ ꯌꯥꯎꯔꯝꯃꯤ꯫ ꯇꯌꯥꯏ, ꯑꯗꯨꯒꯤꯗꯃꯛꯇꯗꯤ ꯀꯔꯤꯁꯨ ꯈꯟꯕꯤꯔꯅꯨ꯫ ꯑꯩ UPSCꯒꯤ ꯀꯔꯝꯕ ꯕꯦꯆꯀꯤꯅꯣ ꯍꯥꯏꯕꯗꯨ ꯑꯩ ꯈꯪꯅꯕ ꯍꯣꯠꯅꯔꯒꯦ꯫ ꯑꯗꯨꯒ ꯑꯩꯈꯣꯏꯒꯤ ꯂꯩꯔꯤꯕ ꯃꯔꯨꯞ ꯃꯄꯥꯡꯁꯤꯡ ꯑꯇꯩꯗꯁꯨ ꯍꯥꯏꯔꯤꯕꯁꯤ ꯀꯔꯝꯕ ꯕꯦꯆꯀꯤ ꯃꯤꯅꯣ ꯍꯥꯏꯕ ꯈꯪꯕ ꯌꯥꯎꯕ꯭ꯔꯥ, ꯃꯗꯨ ꯑꯩ ꯏꯆꯝ ꯆꯝꯅ ꯈꯪꯅꯕ ꯍꯣꯠꯅꯔꯒꯦ꯫ ꯐꯔꯦ ꯇꯝꯐꯥ, ꯃꯗꯨꯃꯇꯪ ꯅꯪꯅ ꯍꯣꯠꯅꯕꯤꯔꯣ꯫ ꯑꯩ ꯁꯣꯏꯗꯅ ꯍꯣꯠꯅꯔꯒꯦ ꯇꯌꯥꯏ꯫ ꯑꯗꯨ ꯑꯩꯈꯣꯏꯅꯤꯒꯤ ꯅꯨꯡꯁꯤ ꯋꯥꯔꯤꯗꯤ ꯀꯦꯁꯀ ꯑꯗꯨꯝ ꯇꯣꯛꯂꯒ ꯅꯨꯡꯁꯤꯅꯔꯦꯅꯦꯀꯣ꯫ ꯅꯨꯡꯁꯤꯅꯕꯒꯤ ꯋꯥꯔꯤꯗꯤ ꯂꯣꯏꯅ ꯀꯥꯎꯈ꯭ꯔꯦꯕ꯫ ꯇꯝꯐꯥ, ꯀꯔꯤꯒꯤ ꯀꯥꯎꯔꯨꯗꯣꯏꯅꯣ? ꯅꯪꯒ ꯑꯩꯒ ꯋꯥꯔꯤ ꯁꯥꯟꯅꯗꯕ꯭ꯔꯣ? ꯅꯪꯒ ꯑꯩꯒ ꯄꯥꯎ ꯐꯥꯎꯅꯗꯕ꯭ꯔꯣ? ꯑꯩꯈꯣꯏꯒꯤ ꯏꯊꯧ ꯑꯁꯤꯅꯅꯦ꯫ ꯑꯩ ꯅꯪꯕꯨ ꯅꯤꯡꯁꯤꯡꯉꯤ꯫ ꯇꯌꯥꯏ, ꯑꯩꯁꯨ ꯈꯪꯉꯤꯗ꯫ ꯐꯥꯒꯤ ꯇꯧꯕꯅꯤ꯫ ꯑꯩ ꯁꯣꯏꯗꯅꯃꯛꯀꯤ ꯊꯤꯔꯛꯑꯒꯦ꯫ ꯀꯔꯤꯝꯇ ꯋꯥꯔꯨꯔꯅꯨ꯫ ꯇꯁꯦꯡꯅ ꯃꯍꯥꯛꯅ ꯇꯧꯔꯤꯕ ꯊꯕꯛꯁꯤꯡ ꯑꯗꯣ ꯑꯔꯥꯟꯕ ꯊꯕꯛꯅꯤ ꯍꯥꯏꯕꯗꯨ ꯈꯪꯂꯕꯅꯤꯅ, ꯃꯈꯥ ꯇꯥꯅ ꯀꯔꯤ ꯇꯧꯕ ꯌꯥꯕꯒꯦ ꯍꯥꯏꯕꯗꯨ ꯈꯟꯅꯃꯤꯟꯅꯔꯁꯤ꯫ ꯍꯣꯏ, ꯇꯝꯐꯥ꯫ ꯐꯔꯦ, ꯑꯗꯨꯗꯤ ꯊꯝꯃꯒꯦ꯫ ꯍꯣꯏ, ꯇꯌꯥꯏ꯫ ꯅꯪꯒꯤ ꯅꯨꯡꯁꯤ ꯁꯛꯇꯝ ꯎꯔꯨꯕꯗ ꯇꯞꯊꯕ ꯉꯝꯂꯛꯇꯔꯦ ꯑꯩꯒꯤ ꯄꯨꯛꯅꯤꯡ꯫ ꯑꯁ, ꯁꯟꯇꯣꯁ, ꯀꯔꯤꯅꯣ ꯅꯀꯂꯤ ꯃꯌꯥꯝꯁꯦ ꯊꯤꯕꯗ ꯄꯨꯡꯋꯥ ꯋꯥꯔꯦꯗ꯫ ꯑꯁꯂꯤꯅ ꯀꯔꯤꯅꯣ, ꯅꯀꯂꯤꯅ ꯀꯔꯤꯅꯣ? ꯀꯔꯤꯁꯨ ꯑꯩꯈꯣꯏꯅ ꯊꯤꯒꯦ ꯊꯤꯔꯒ ꯑꯁꯦꯡꯕ IPS ꯑꯣꯏꯔꯝꯗ꯭ꯔ ꯑꯃꯨꯛ ꯑꯩꯈꯣꯏ ꯑꯃꯨꯛ ꯇ꯭ꯔꯥꯟꯁꯐꯔ ꯇꯧꯔꯗꯤ ꯀꯔꯤ ꯇꯧꯅꯤ, ꯁꯟꯇꯣꯁ? ꯉꯥꯏꯈꯣꯗ ꯒꯥꯡꯃꯩ꯫ ꯁꯥꯔꯅ ꯍꯥꯏꯔꯤꯁꯤ ꯃꯤ ꯑꯗꯨ ꯑꯁꯦꯡꯕ ꯀꯔꯝꯕ ꯕꯦꯆꯀꯤꯅꯣ? ꯑꯗꯨꯒ ꯃꯍꯥꯛꯅ ꯌꯨꯝꯗ ꯂꯩꯇ꯭ꯔꯤꯕꯅ ꯀꯔꯤꯒꯤꯅꯣ? ꯑꯗꯨꯒ ꯐꯣꯟ ꯁꯤꯖꯤꯟꯅꯔꯝꯃꯒ ꯐꯣꯟꯗꯨ ꯍꯣꯡꯗꯣꯛꯈ꯭ꯔꯤꯕꯗꯨ ꯀꯔꯤꯒꯤꯅꯣ? ꯃꯍꯥꯛ ꯀꯔꯝꯕ ꯐꯣꯟ ꯅꯝꯕꯔ ꯁꯤꯖꯤꯟꯅꯩ? ꯃꯗꯨꯒꯤ ꯃꯇꯥꯡꯗꯅꯤ ꯑꯩꯈꯣꯏꯅ ꯊꯤꯒꯠꯂꯛꯂꯤꯁꯤ꯫ ꯍꯧꯖꯤꯛ ꯐꯥꯎꯕꯗꯤ ꯃꯥꯒꯤ ꯑꯁꯦꯡꯕꯗꯨ ꯈꯪꯕ ꯉꯝꯗ꯭ꯔꯤꯗ꯫ ꯑꯗꯨꯒ ꯍꯦꯗꯀ꯭ꯋꯥꯔꯇꯔꯁꯇꯒꯤ ꯃꯍꯥꯛ ꯊꯣꯔꯛꯄ꯭ꯔꯥ ꯍꯥꯏꯗꯨꯅ ꯑꯩꯈꯣꯏꯅ ꯌꯦꯡꯂꯤꯁꯤ ꯉꯁꯥꯏꯗꯒꯤ ꯊꯣꯔꯛꯄꯁꯨ ꯎꯗꯦ꯫ ꯊꯥꯡꯉꯩꯁꯦꯡꯅ ꯃꯐꯝ ꯑꯁꯤꯗ ꯃꯍꯥꯛ ꯂꯣꯀꯦꯁꯟ ꯑꯣꯏꯈ꯭ꯔꯦ ꯍꯥꯏꯕꯗꯤ ꯑꯩꯈꯣꯏꯅ ꯈꯪꯂꯕꯅꯤ꯫ ꯑꯗꯨꯕꯨ ꯍꯧꯖꯤꯛ ꯐꯥꯎꯕ ꯃꯍꯥꯛ ꯃꯐꯝ ꯑꯁꯤꯗꯒꯤ ꯊꯣꯛꯂꯛꯇ꯭ꯔꯤꯁꯤꯅꯗꯤ ꯊꯕꯛ ꯇꯧꯗꯅ ꯃꯅꯨꯡ ꯑꯗꯨꯗ ꯂꯩꯕ ꯌꯥꯒꯗ꯭ꯔꯅꯤ? ꯃꯅꯨꯡ ꯑꯁꯤꯗ ꯆꯪꯉꯤꯁꯤꯅꯗꯤ ꯁꯣꯏꯗꯅꯃꯛꯀꯤ ꯃꯍꯥꯛ ꯃꯐꯝ ꯑꯁꯤꯗ ꯊꯕꯛ ꯇꯧꯕ ꯑꯣꯏꯔꯝꯃꯁꯨ꯫ ꯈ꯭ꯋꯥꯏꯗꯒꯤ ꯉꯛꯂꯤꯕꯅ ꯒꯥꯡꯃꯩ, ꯃꯥꯅ ꯁꯤꯖꯤꯟꯅꯔꯤꯕ ꯐꯣꯟꯗꯨ ꯑꯃꯨꯛꯃꯨꯛ ꯑꯣꯟ ꯇꯧꯏ, ꯑꯃꯨꯛꯃꯨꯛ ꯑꯣꯐ ꯇꯧꯏ꯫ ꯑꯗꯨꯅ ꯃꯍꯥꯛꯀꯤ ꯆꯞ ꯆꯥꯕ ꯂꯣꯀꯦꯁꯟ ꯄꯨꯊꯣꯛꯅꯕ ꯍꯣꯠꯅꯕꯗ ꯑꯩꯈꯣꯏꯗꯁꯨ ꯑꯋꯥꯕ ꯑꯣꯏ꯫ ꯌꯦꯡꯁꯤꯀꯣ꯫ ꯍꯣꯏꯅꯦ ꯁꯟꯇꯣꯁ, ꯑꯗꯨꯕꯨꯗꯤ ꯌꯦꯡꯕꯨꯗꯤ ꯌꯦꯡꯒꯅꯤ, ꯑꯗꯨ ꯀꯔꯤꯅꯣ ꯃꯥꯕꯨ ꯁꯨꯝ ꯊꯣꯔꯛꯇ꯭ꯔꯗꯤ ꯑꯩꯈꯣꯏꯕꯨ ꯉꯁꯤ ꯑꯗꯨꯝ ꯁꯤꯗ ꯑꯗꯨꯝ ꯑꯍꯤꯡ ꯂꯦꯛꯄ ꯇꯥꯔꯤꯕ꯭ꯔꯥ ꯇꯧꯔꯤꯁꯤꯕꯣ? ꯑꯦ, ꯉꯥꯏꯈꯣ, ꯉꯥꯏꯈꯣ, ꯑꯁꯤꯗ ꯊꯣꯛꯂꯛꯏꯁꯤ ꯃꯥꯜꯂꯦ꯫ ꯌꯦꯡꯉꯣ, ꯌꯦꯡꯉꯣ꯫ ꯑꯦ, ꯃꯥꯅꯦ, ꯃꯥꯅꯦ꯫ ꯁꯟꯇꯣ, ꯑꯁꯤꯅꯤ꯫ ꯑꯁꯤꯗꯤ IPSꯇꯨꯅꯤꯅꯦ꯫ ꯋꯥꯎ, ꯑꯁꯤꯗꯤ ꯄꯨꯔꯥ ꯁ꯭ꯃꯥꯔꯠ ꯑꯣꯏꯅꯦ ꯃꯥꯗꯤ꯫ ꯑꯦ, ꯑꯁꯤ IPS ꯑꯣꯏꯔꯝꯒꯅꯤꯗ ꯑꯗꯨꯝ꯫ IPS ꯑꯣꯏꯕ ꯑꯣꯏꯗꯕꯗꯨ ꯅꯠꯇꯦꯅꯦ꯫ ꯃꯥꯒꯤ ꯃꯊꯧ ꯑꯁꯤ ꯀꯔꯤꯅꯣ ꯍꯥꯏꯕꯗꯨꯅꯤꯅꯦ ꯑꯩꯈꯣꯏꯅ ꯈꯪꯅꯕ ꯍꯣꯠꯅꯗꯣꯏꯁꯦ꯫ ꯑꯗꯨ ꯑꯩꯈꯣꯏꯅ ꯃꯥꯒꯤ ꯃꯇꯨꯡ ꯏꯟꯅꯔꯨꯔꯒ ꯑꯃꯨꯛ, ꯃꯥꯅ ꯀꯔꯤꯒꯤ ꯃꯇꯨꯡ ꯏꯜꯂꯤꯅꯣ ꯑꯩꯈꯣꯏ ꯑꯃꯨꯛ ꯐꯥꯔꯒ ꯑꯃꯨꯛ ꯑꯩꯈꯣꯏꯒꯤ ꯊꯕꯛꯇꯨ ꯑꯃꯨꯛ ꯕꯦꯔꯥ ꯀꯥꯔꯣꯏꯗ꯭ꯔꯣ? ꯉꯥꯏꯈꯣ, ꯉꯥꯏꯈꯣ꯫ ꯃꯥ ꯒꯥꯔꯤ ꯊꯧꯈ꯭ꯔꯦ꯫ ꯃꯥꯒꯤ ꯒꯥꯔꯤ ꯑꯁꯤꯒꯤ ꯃꯇꯨꯡ ꯑꯩꯈꯣꯏ ꯏꯟꯅꯁꯤ꯫ ꯀꯝ ꯑꯣꯟ, ꯂꯥꯛꯑꯣ꯫ ꯒꯥꯔꯤ ꯊꯧꯒꯠꯂꯨ꯫ ꯍꯣꯏ, ꯊꯧꯁꯤ, ꯊꯧꯁꯤ꯫ ꯆꯠꯂꯣ, ꯆꯠꯂꯣ꯫ ꯑꯁꯣꯝꯗ ꯂꯩꯈꯠꯈ꯭ꯔꯦ, ꯆꯠꯂꯣ꯫ ꯐꯖꯅ ꯏꯟꯅꯨꯀꯣ꯫ ꯑꯁꯨꯝꯅ ꯁꯟꯇꯣꯁ ꯑꯃꯗꯤ ꯒꯥꯡꯃꯩꯅ IPS ꯑꯗꯨꯒꯤ ꯃꯇꯨꯡ ꯏꯟꯅꯗꯨꯅ ꯆꯠꯂꯝꯃꯤ ꯑꯃꯗꯤ ꯃꯍꯥꯛꯅ ꯃꯐꯝ ꯑꯃꯗ ꯒꯥꯔꯤꯗꯨ ꯈꯥꯝꯈꯤꯔꯝꯃꯤ꯫ ꯃꯁꯤꯒꯤ ꯃꯇꯨꯡꯗ ꯁꯟꯇꯣꯁ ꯑꯃꯗꯤ ꯒꯥꯡꯃꯩ ꯃꯐꯝ ꯑꯗꯨꯗ ꯒꯥꯔꯤ ꯈꯥꯝꯈꯤ꯫ ꯑꯦ, ꯒꯥꯔꯤ ꯈꯥꯝꯈ꯭ꯔꯦ꯫ ꯀꯔꯤꯅꯣ ꯃꯥꯅ, ꯀꯗꯥꯏꯗꯅꯣ ꯃꯥꯅ ꯆꯠꯂꯤꯁꯦ? ꯉꯥꯏꯈꯣ, ꯉꯥꯏꯈꯣ꯫ ꯀꯟꯁꯇ꯭ꯔꯛꯁꯟ ꯁꯥꯏꯠ ꯑꯃꯗꯅꯤ꯫ ꯀꯩꯗꯧꯅꯣ ꯍꯥꯏꯕꯗꯨ ꯌꯦꯡꯁꯤꯀꯣ꯫ ꯍꯣꯏ, ꯍꯣꯏ, ꯌꯦꯡꯁꯤ, ꯌꯦꯡꯁꯤ꯫ ꯑꯁꯨꯝꯅ R.K. Pritam ꯃꯐꯝ ꯑꯗꯨꯗ ꯒꯥꯔꯤ ꯈꯥꯝꯂꯒ ꯃꯍꯥꯛꯅ ꯆꯪꯈꯤꯕ ꯃꯐꯝ ꯑꯗꯨꯗ ꯀꯔꯤ ꯇꯧꯔꯤꯕꯅꯣ ꯍꯥꯏꯗꯨꯅ ꯃꯨꯟꯅ ꯌꯦꯡꯈꯤ꯫ ꯃꯁꯤꯒꯤ ꯃꯇꯨꯡꯗ ꯐꯅ ꯀꯨꯏꯅ ꯃꯐꯝ ꯑꯗꯨꯗ ꯃꯈꯣꯏ ꯉꯥꯏꯗꯨꯅ ꯂꯩꯈꯤ꯫ ꯉꯥꯏꯍꯥꯛ ꯂꯩꯔꯕ ꯃꯇꯨꯡꯗ ꯃꯍꯥꯛ ꯃꯐꯝ ꯑꯗꯨꯗꯒꯤ ꯇꯨꯡ ꯃꯥꯡ ꯌꯦꯡꯗꯨꯅ ꯊꯪꯅꯕ ꯗꯨꯀꯥꯟ ꯑꯃꯗ ꯃꯍꯥꯛ ꯆꯪꯈꯤ꯫ ꯑꯁꯤꯒꯨꯝꯕ ꯇꯥꯂꯛ ꯑꯁꯤꯗ ꯃꯐꯝ ꯑꯗꯨꯗ ꯒꯥꯡꯃꯩ ꯑꯃꯗꯤ ꯁꯟꯇꯣꯁ ꯆꯪꯈꯤꯔꯝꯃꯤ꯫ ꯂꯣꯏꯅꯅ, "ꯑꯩ ꯅꯈꯣꯏꯒꯤ ꯀꯦꯁꯇꯨ ꯂꯣꯏꯁꯤꯟꯕꯤꯒꯦꯅ ꯍꯥꯏꯕꯒꯤ ꯋꯥꯅꯤꯅꯦ꯫ ꯑꯩ ꯋꯥꯏꯒꯦ꯫ ꯁꯤꯒꯤ ꯀꯟꯁꯇ꯭ꯔꯛꯁꯟ ꯁꯥꯏꯠꯁꯤꯗ ꯅꯣꯏꯅ ꯇꯧꯔꯤ ꯊꯕꯛꯁꯤ ꯌꯥꯕ ꯊꯕꯛ ꯅꯠꯇꯦ꯫ ꯍꯧꯖꯤꯛ ꯃꯐꯝꯁꯤꯡ ꯑꯁꯤꯗ ꯀꯔꯤꯒꯨꯝꯕ ꯑꯃꯠꯇ ꯁꯥꯕ ꯌꯥꯔꯣꯏꯁꯤ ꯌꯦꯠꯅꯗꯨꯅ ꯂꯩꯔꯤꯕ ꯉꯥꯛꯇ ꯅꯠꯇ꯭ꯔꯣ? ꯑꯩ ꯋꯥꯏꯒꯦ꯫ ꯀꯦꯁꯁꯤ ꯂꯣꯏꯁꯤꯟꯅꯒꯦꯗꯤꯅꯦ, ꯑꯩꯈꯣꯏꯅ ꯍꯥꯏꯕꯁꯤ ꯈꯔ ꯇꯥꯎ꯫ ꯅꯠꯇ꯭ꯔꯗꯤ ꯉꯥꯏꯍꯥꯛ ꯂꯩꯔꯒ ꯁꯤꯗꯩꯗ JCB, bulldozer ꯂꯣꯏꯅ ꯄꯨꯔꯥ ꯅꯣꯏ ꯁꯥꯒꯠꯂꯤꯕ ꯀꯟꯁꯇ꯭ꯔꯛꯁꯟꯁꯤ ꯂꯣꯏ ꯅꯤꯡꯈꯥꯏꯍꯟꯕ ꯉꯝꯃꯤ꯫ ꯑꯩ ꯀꯅꯥꯅꯣ ꯁꯤ ꯅꯣꯏ ꯈꯪꯉꯕ ꯅꯠꯇ꯭ꯔꯣ? ꯑꯩ ꯀꯅꯥꯅꯣ ꯁꯤ ꯈꯪꯉꯕ ꯅꯠꯇ꯭ꯔꯣ? CBC, SP intelligence, IPS RK Pritam. ꯈꯪꯗ꯭ꯔꯣ? ꯑꯩ ꯀꯅꯥꯅꯣ ꯃꯨꯟꯅ ꯈꯪꯗ꯭ꯔꯗꯤ ꯑꯩꯒꯤ ꯄ꯭ꯔꯣꯐꯥꯏꯜꯗ ꯆꯪꯉꯨ꯫ ꯑꯩꯒꯤ ꯐꯦꯁꯕꯨꯛ ꯄ꯭ꯔꯣꯐꯥꯏꯜꯗ ꯆꯪꯉ ꯑꯩꯁꯦ ꯀꯅꯥꯅꯣ ꯀꯔꯤꯅꯣꯗꯣ ꯃꯨꯟꯅ ꯈꯪꯉꯨ꯫ ꯅꯍꯥꯟꯗꯒꯤ ꯅꯣꯏꯗ ꯍꯥꯏ ꯅꯅꯥ ꯏꯀꯟ ꯀꯜꯂꯒ ꯑꯗꯨꯝ ꯂꯩ꯫ ꯋꯥꯁꯦ ꯂꯣꯏꯁꯤꯟꯅꯁꯤ꯫ ꯁꯥꯔ, ꯃꯁꯤꯕꯨ ꯑꯁꯨꯛ ꯌꯥꯝꯅ ꯆꯪꯉꯀꯥꯟꯁꯤꯗ ꯍꯧꯖꯤꯛ ꯈꯛꯇ ꯀꯟꯁꯇ꯭ꯔꯛꯁꯟ ꯇꯧꯕ ꯌꯥꯔꯣꯏꯁꯤꯕꯨ, ꯁꯥꯔ? ꯃꯁꯤꯕꯨ, ꯁꯥꯔ꯫ ꯑꯩ ꯂꯥꯛꯄꯗ ꯏꯊꯟꯗ ꯂꯥꯛꯏꯁꯤ ꯅꯣꯏ ꯈꯪꯉꯨꯅꯦ꯫ ꯑꯩꯒꯤ ꯒꯥꯔꯤꯁꯤꯗ ꯁ꯭ꯇꯥꯔ ꯑꯍꯨꯝ ꯅꯞꯄꯤꯁꯤ ꯅꯣꯏ ꯎꯗ꯭ꯔꯣ? ꯑꯩ ꯌꯥꯝꯅ ꯉꯝꯕ ꯃꯤꯅꯤ꯫ ꯅꯈꯣꯏꯒꯤꯁꯤ ꯁꯥꯍꯟꯒꯦ ꯉꯝꯃꯤ, ꯁꯥꯍꯜꯂꯣꯏ ꯉꯝꯃꯤ꯫ ꯁꯥꯒꯦ ꯍꯥꯏꯔꯒꯅ ꯑꯩꯅ ꯍꯥꯏꯕ ꯁꯦꯟꯐꯝꯗꯨ ꯄꯤꯌꯨ꯫ ꯁꯥꯔ, ꯑꯗꯨꯛ ꯌꯥꯝꯕ ꯁꯦꯟꯐꯝꯗꯨꯗꯤ ꯑꯩꯈꯣꯏꯗꯤ ꯀꯗꯥꯏꯗꯒꯤ? ꯑꯗꯨ ꯄꯤꯊꯣꯛꯈ꯭ꯔꯗꯤ ꯑꯩꯈꯣꯏ ꯀꯃꯥꯏꯅ ꯁꯥꯕ ꯉꯝꯒꯅꯤ? ꯑꯗꯨ ꯑꯩꯈꯣꯏ ꯈꯪꯗꯦꯅꯦ꯫ ꯃꯐꯝ ꯑꯁꯤꯗ ꯅꯈꯣꯏ ꯁꯥꯔꯒ ꯁꯣꯄꯤꯡ ꯃꯣꯜ, ꯑꯗꯨꯒ ꯇꯣꯉꯥꯟ ꯇꯣꯉꯥꯟꯕ ꯀꯌꯥꯅꯣ ꯅꯣꯏ ꯁꯤ ꯁꯥꯗꯣꯏꯁꯦ? ꯑꯩꯅ ꯍꯥꯏꯁꯤꯅꯤ, ꯋꯥꯐꯝ ꯑꯁꯤ DC ꯌꯧꯈ꯭ꯔꯕꯗꯤ ꯎꯄꯥꯏ ꯂꯩꯔꯣꯏ꯫ ꯃꯗꯨꯗꯒꯤ ꯄꯣꯂꯤꯇꯤꯀꯦꯜꯒꯤ ꯈꯨꯠ ꯃꯌꯥꯝ ꯆꯪꯉꯛꯀꯅꯤ꯫ ꯃꯐꯝ ꯑꯁꯤꯗ ꯄꯨꯂꯤꯁ ꯂꯥꯛꯑꯦ ꯍꯥꯏꯔꯗꯤ ꯊꯕꯛ ꯑꯁꯦ ꯃꯤ ꯂꯣꯏ ꯈꯪꯈ꯭ꯔꯗꯧꯅꯤ꯫ ꯑꯩꯅ ꯐꯤꯖꯝ ꯁꯦꯠꯂꯒ ꯃꯐꯝꯁꯤ ꯂꯥꯛꯏꯁꯤ ꯅꯈꯣꯏ ꯈꯪꯉꯨ꯫ ꯋꯥꯗꯨ ꯂꯣꯏꯁꯤꯟꯅꯅꯕ ꯍꯣꯠꯅꯁꯤ꯫ ꯁꯥꯔ, ꯃꯗꯨ ꯈꯤꯇꯪ ꯇꯥꯊꯣꯛ ꯇꯥꯁꯤꯟ ꯇꯧꯕ ꯌꯥꯔꯣꯏꯗ꯭ꯔꯣ? ꯑꯩꯅ ꯍꯥꯏꯈ꯭ꯔꯦꯗꯅ, ꯑꯍꯥꯟꯕꯗꯤ 50ꯅꯤ ꯍꯥꯏꯔꯝꯕꯗꯣ, ꯀꯣꯟꯅ ꯑꯩꯅ ꯍꯥꯏꯔꯤꯁꯦ 25, ꯇꯪꯈꯥꯏ ꯇꯥꯔꯕꯅꯤ꯫ ꯁꯤꯗꯒꯤ ꯍꯦꯟꯕ ꯌꯥꯔꯣꯏ꯫ ꯑꯗꯨꯒꯅꯦ, ꯋꯥꯐꯝ ꯑꯁꯤꯁꯨ ꯑꯇꯣꯞꯄ ꯃꯤꯒꯤ ꯅꯥꯀꯣꯡ ꯌꯧ ꯇꯥꯔꯗꯤꯅꯦ, ꯅꯈꯣꯏ ꯁꯤ ꯁꯥꯕ ꯂꯥꯏꯔꯤ, ꯅꯈꯣꯏ ꯅꯁꯥ ꯅꯁꯥꯒꯤ ꯃꯣꯡꯐꯝ ꯇꯧꯅꯕ ꯁꯦꯝ ꯁꯥꯎ꯫ ꯈꯪꯉꯕ꯭ꯔꯥ? ꯑꯩ ꯍꯟꯗꯛ ꯑꯃꯨꯛ ꯂꯥꯛꯀꯅꯤ꯫ ꯑꯩꯅ ꯍꯥꯏꯕ ꯁꯦꯟꯐꯝꯗꯣ ꯃꯐꯝꯁꯤꯗ ꯊꯝꯃꯝꯃꯣ꯫ ꯑꯗꯨꯒ ꯑꯩ ꯍꯟꯗꯛꯃꯨꯛꯇꯤ ꯒꯥꯔꯤ ꯑꯃ, ꯑꯩꯅ ꯍꯧꯖꯤꯛ ꯂꯥꯛꯏꯕ ꯒꯥꯔꯤꯁꯤ ꯅꯠꯇꯕ ꯑꯃ ꯂꯥꯛꯀꯅꯤ꯫ ꯒꯥꯔꯤꯗꯨꯒꯤ ꯃꯅꯨꯡꯗ ꯁꯤꯃꯦꯟ ꯕꯦꯒ ꯁꯥꯔꯒ ꯄꯩꯁꯥꯗꯣ ꯍꯥꯞꯄꯛꯀꯗꯕꯅꯤ꯫ ꯃꯁꯤꯗ ꯌꯥꯗ ꯇꯥꯔꯗꯤ ꯌꯨꯝ ꯑꯁꯤ ꯎꯐꯨꯜ ꯇꯥꯅ ꯅꯤꯡꯒꯥꯏꯅꯤ꯫ ꯑꯩ ꯆꯠꯂꯨꯈꯤꯒꯦ꯫ ꯁꯥꯔ, ꯌꯥꯔꯒꯗꯤ ꯁꯥꯔ, ꯈꯖꯤꯛꯇ ꯁꯥꯔ꯫ ꯑꯩ, ꯋꯥ ꯃꯈꯥ ꯇꯥꯒꯅꯨ꯫ ꯀꯔꯤꯅꯣ ꯁꯥꯔ? ꯃꯣꯏꯒꯤ ꯋꯥꯁꯤꯕꯨ ꯀꯔꯤꯅꯣ, ꯄꯣꯠ ꯂꯩꯅꯕ ꯌꯣꯟꯅꯕꯒꯤ ꯃꯑꯣꯡ ꯇꯧꯔꯤꯁꯤꯕꯨ ꯁꯥꯔ? ꯀꯥꯃꯩ, ꯋꯥꯐꯝ ꯑꯁꯤ ꯁꯥꯔ ꯇꯌꯥꯏꯗ ꯇꯝꯗꯕ ꯌꯥꯔꯣꯏ꯫ ꯑꯁꯨꯝꯅ ꯁꯟꯇꯣꯁ ꯑꯃꯗꯤ ꯒꯥꯡꯃꯩꯅ ꯃꯈꯣꯏꯅ ꯆꯠꯂꯤꯕ ꯃꯤꯁꯟ ꯑꯗꯨꯒꯤ ꯃꯇꯥꯡꯗ ꯏꯟꯁꯄꯦꯛꯇꯔ ꯇꯌꯥꯏꯗ ꯇꯝꯂꯝꯃꯤ꯫ ꯀꯔꯤ? ꯑꯗꯨꯗꯤ RK Pritam, ꯃꯍꯥꯛ IPS ꯑꯃꯈꯛꯇꯁꯨ ꯅꯠꯇꯅ ꯗꯂꯥꯜ, ꯑꯗꯨꯗꯤ ꯑꯆꯧꯕ ꯃꯤ ꯈꯔꯒꯤ ꯈꯨꯠ ꯁꯣꯏꯗꯅ ꯌꯥꯎꯒꯅꯤ꯫ ꯅꯠꯇ꯭ꯔꯒꯅ ꯊꯕꯛ ꯑꯁꯤꯗ ꯃꯍꯥꯛ ꯃꯊꯟꯇ ꯇꯧꯕ ꯑꯃ꯫ ꯑꯆꯨꯝꯕ ꯑꯃꯗꯤ ꯑꯁꯦꯡꯕ ꯈꯪꯅꯅꯕꯒꯤ ꯍꯣꯠꯅꯕꯗ ꯋꯥꯐꯝ ꯑꯁꯤ ꯌꯥꯝꯅ ꯂꯨꯒꯗꯧꯔꯤ꯫ ꯅꯈꯣꯏ ꯃꯐꯝ ꯑꯗꯨꯗꯒꯤ ꯌꯥꯝ ꯊꯨꯅ ꯂꯥꯛꯅꯕ ꯇꯧ꯫ ꯑꯗꯨꯒ ꯑꯥꯔ.ꯀꯦ. ꯄ꯭ꯔꯤꯇꯝ, ꯅꯪꯒꯤ ꯑꯔꯣꯏꯕ ꯃꯇꯝ ꯁꯣꯏꯗꯅ ꯂꯥꯛꯂꯒꯅꯤ꯫ ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, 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 ꯏꯟꯁꯄꯦꯛꯇꯔ ꯇꯌꯥꯏ, ꯇꯌꯥꯏ, ꯇꯌꯥꯏ꯫ ꯍꯨꯠꯊꯅꯕ ꯀꯟꯕꯤꯅꯕ꯫ Thank you, sir. Welcome. ꯍꯨꯠꯊꯅꯕ ꯀꯟꯕꯤꯅꯕ ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, ꯂꯥꯛꯂꯦ꯫ ꯀꯣꯏꯔꯥꯎꯅꯔꯕꯤ ꯃꯤꯠꯁꯅꯥ, ꯊꯥꯖꯕ ꯉꯝꯖꯕꯤ ꯃꯥꯏꯊꯣꯡ꯫ ꯀꯣꯏꯔꯥꯎꯅꯔꯕꯤ ꯃꯤꯠꯁꯅꯥ, ꯊꯥꯖꯕ ꯉꯝꯖꯕꯤ ꯃꯥꯏꯊꯣꯡ꯫ ꯀꯌꯥꯗ ꯅꯤꯡꯊꯤꯖꯔꯤꯕ, ꯀꯌꯥꯗ ꯅꯤꯡꯊꯤꯖꯔꯤꯕ꯫ ꯀꯣꯏꯔꯥꯎꯅꯔꯕꯤ ꯃꯤꯠꯁꯅꯥ, ꯊꯥꯖꯕ ꯉꯝꯖꯕꯤ ꯃꯥꯏꯊꯣꯡ꯫ ꯀꯣꯏꯔꯥꯎꯅꯔꯕꯤ ꯃꯤꯠꯁꯅꯥ, ꯊꯥꯖꯕ ꯉꯝꯖꯕꯤ ꯃꯥꯏꯊꯣꯡ꯫ ꯀꯌꯥꯗ ꯅꯤꯡꯊꯤꯖꯔꯤꯕ, ꯀꯌꯥꯗ ꯅꯤꯡꯊꯤꯖꯔꯤꯕ꯫ ꯂꯥꯛꯂꯣꯅꯦ ꯅꯪꯕꯨ ꯑꯩꯒꯤ ꯏꯅꯥꯛꯁꯤꯗ, ꯂꯥꯛꯂꯣꯅꯦ ꯅꯪꯕꯨ ꯑꯩꯒꯤ ꯏꯅꯥꯛꯁꯤꯗ ꯃꯣꯃꯣꯟ ꯅꯣꯛꯂꯣ꯫ ꯀꯌꯥꯗ ꯅꯤꯡꯊꯤꯖꯔꯤꯕ, ꯀꯌꯥꯗ ꯅꯤꯡꯊꯤꯖꯔꯤꯕ꯫ ꯂꯩꯔꯥꯡ ꯊꯝꯕꯥꯜꯒꯨꯝ ꯅꯤꯡꯊꯤꯖꯕꯤ ꯃꯥꯏꯊꯣꯡ, ꯑꯉꯥꯡꯕ ꯂꯩꯔꯥꯡꯒꯨꯝ ꯇꯉꯥꯡꯂ ꯆꯤꯟꯕꯥꯟ꯫ ꯂꯩꯔꯥꯡ ꯊꯝꯕꯥꯜꯒꯨꯝ ꯅꯤꯡꯊꯤꯖꯕꯤ ꯃꯥꯏꯊꯣꯡ, ꯑꯉꯥꯡꯕ ꯂꯩꯔꯥꯡꯒꯨꯝ ꯇꯉꯥꯡꯂ ꯆꯤꯟꯕꯥꯟ꯫ ꯃꯥꯂꯪꯒꯤ ꯁꯥꯍꯨꯝꯗ ꯅꯪꯒꯤ ꯁꯝꯂꯥꯡꯅ ꯍꯥꯏꯅ ꯍꯨꯝꯅ ꯆꯠꯄꯗꯣ ꯏꯄꯣꯝ ꯅꯥꯏꯅ꯫ ꯃꯥꯂꯪꯒꯤ ꯁꯥꯍꯨꯝꯗ ꯅꯪꯒꯤ ꯁꯝꯂꯥꯡꯅ ꯍꯥꯏꯅ ꯍꯨꯝꯅ ꯆꯠꯄꯗꯣ ꯏꯄꯣꯝ ꯅꯥꯏꯅ꯫ ꯌꯦꯡꯕꯒꯤ ꯄꯦꯟꯗꯦ ꯅꯤꯡꯊꯤꯕꯤ ꯁꯛꯇꯝ, ꯅꯪꯒꯤ ꯅꯇꯧ ꯎꯔꯨꯕ ꯊꯃꯣꯏꯁꯤꯅ ꯀꯣꯏꯔꯥꯎꯅꯕꯤ ꯃꯤꯠꯁꯅꯥ꯫ ꯊꯥꯖꯕꯨ ꯉꯝꯖꯕꯤ ꯃꯥꯏꯊꯣꯡ, ꯀꯣꯏꯔꯥꯎꯅꯕꯤ ꯃꯤꯠꯁꯅꯥ, ꯊꯥꯖꯕꯨ ꯉꯝꯖꯕꯤ ꯃꯥꯏꯊꯣꯡ, ꯀꯌꯥꯗ ꯅꯤꯡꯊꯤꯖꯔꯤꯕ, ꯀꯌꯥꯗ ꯅꯤꯡꯊꯤꯖꯔꯤꯕ꯫ ꯍꯥꯏꯖꯕꯁꯦ ꯌꯥꯕꯤꯔꯗꯤ ꯑꯩꯒꯤ ꯄꯨꯟꯁꯤꯁꯦ ꯀꯠꯊꯣꯛꯆꯒꯦ ꯅꯐꯝꯗ ꯄꯨꯟꯁꯤ ꯆꯨꯞꯄ꯫ ꯍꯥꯏꯖꯕꯁꯦ ꯌꯥꯕꯤꯔꯗꯤ ꯑꯩꯒꯤ ꯄꯨꯟꯁꯤꯁꯦ ꯀꯠꯊꯣꯛꯆꯒꯦ ꯅꯉꯣꯟꯗ ꯄꯨꯟꯁꯤ ꯆꯨꯞꯄ꯫ ꯃꯪꯂꯥꯟꯗꯁꯨ ꯇꯣꯏꯅ ꯇꯣꯏꯅ ꯅꯪꯅ ꯂꯥꯛꯇꯨꯅ ꯋꯥꯔꯤ ꯀꯌꯥ ꯁꯥꯔꯝꯃꯤ ꯏꯅꯥꯛꯇ ꯅꯪꯅ꯫ ꯃꯪꯂꯥꯟꯗꯁꯨ ꯇꯣꯏꯅ ꯇꯣꯏꯅ ꯅꯪꯅ ꯂꯥꯛꯇꯨꯅ ꯋꯥꯔꯤ ꯀꯌꯥ ꯁꯥꯔꯝꯃꯤ ꯏꯅꯥꯛꯇ ꯅꯪꯅ꯫ ꯃꯄꯣꯛ ꯈꯨꯗꯤꯡꯒꯤ ꯂꯦꯞꯆꯔꯒꯦ, ꯅꯪꯁꯨ ꯑꯩꯒꯤꯗꯃꯛꯇ ꯂꯦꯞꯄꯤꯌꯨꯀꯣ꯫ ꯀꯣꯏꯔꯥꯎꯅꯕꯤ ꯃꯤꯁꯅꯥ, ꯊꯥꯖꯕꯨ ꯉꯝꯖꯕꯤ ꯃꯥꯏꯊꯣꯡ꯫ ꯀꯣꯏꯔꯥꯎꯅꯕꯤ ꯃꯤꯁꯅꯥ, ꯊꯥꯖꯕꯨ ꯉꯝꯖꯕꯤ ꯃꯥꯏꯊꯣꯡ ꯀꯌꯥꯗ ꯅꯤꯡꯊꯤꯖꯔꯤꯕ, ꯀꯌꯥꯗ ꯅꯤꯡꯊꯤꯖꯔꯤꯕ, ꯑꯩꯒꯤꯗ ꯅꯪꯁꯦ ꯑꯣꯏꯖꯒꯦ, ꯑꯩꯒꯤꯗ ꯅꯪꯁꯦ꯫